Good afternoon. ꯃꯌꯥꯝ, ꯍꯧꯖꯤꯛ ꯃꯌꯥꯝꯅ ꯈꯧꯔꯥꯡꯅ ꯉꯥꯏꯔꯒ ꯂꯥꯛꯄ ꯅꯟ ꯑꯥꯒꯁꯀꯤ ꯇꯥꯡ 27ꯗ ꯐꯣꯝ ꯊꯣꯛꯀꯅꯤ ꯇꯧꯔꯝꯕ SSC GD 2025 ꯑꯗꯣ ꯊꯣꯛꯈꯤꯗ꯭ꯔꯦ꯫ ꯑꯗꯣ ꯃꯌꯥꯝꯅ ꯄꯥꯈꯠꯅꯔꯝꯕꯗꯣ ꯍꯧꯖꯤꯛ ꯊꯣꯛꯑꯦ꯫ SSCꯁꯦ ꯃꯥꯅ ꯍꯧꯖꯤꯛ ꯀꯧꯔꯛꯏꯕꯁꯦ 2025ꯀꯤ ꯍꯧꯖꯤꯛ 24ꯗ ꯀꯧꯁꯤꯜꯂꯛꯑꯕꯅꯦ꯫ ꯑꯗꯨꯛꯀꯤ ꯃꯇꯤꯛ ꯐꯥꯁ ꯑꯣꯏꯔꯦꯕꯀꯣ꯫ ꯑꯗꯣ ꯃꯈꯣꯏꯅ ꯌꯥꯝꯅ ꯏꯁꯇ꯭ꯔꯤꯛꯂꯤ ꯊꯕꯛ ꯇꯧꯕꯗ ꯍꯥꯏꯅꯔꯦ ꯍꯧꯖꯤꯛ SSC꯫ ꯍꯥꯟꯅꯗꯤ ꯈꯤꯇꯪ ꯀꯝꯄ꯭ꯂꯦꯟ ꯂꯩꯔꯝꯕꯅꯦꯕ꯫ ꯑꯗꯣ ꯅꯣꯏꯅ ꯉꯥꯏꯔꯛꯄ ꯊꯕꯛꯇꯨꯗꯤ ꯂꯥꯛꯑꯕꯅꯤꯅ ꯑꯩꯈꯣꯏ ꯍꯧꯖꯤꯛ ꯁꯤ ꯃꯇꯥꯡꯁꯤꯗ ꯑꯩ ꯑꯦꯛꯁꯄ꯭ꯂꯦꯟ ꯇꯧꯔꯛꯑꯒꯦ꯫ ꯃꯅꯤꯄꯨꯔꯗꯅ ꯚꯦꯀꯦꯟꯁꯤ ꯀꯌꯥ ꯂꯩꯕ, ꯇꯣꯇꯦꯜꯅ ꯀꯌꯥ ꯂꯩꯕ, ꯂꯣꯏꯅ ꯑꯦꯛꯁꯄ꯭ꯂꯦꯟ ꯇꯧꯔꯛꯑꯒꯦ꯫ ꯍꯧꯖꯤꯛ ꯃꯅꯤꯄꯨꯔꯗ, ꯃꯅꯤꯄꯨꯔꯒꯤ ꯅꯠꯇꯕꯤꯗ ꯇꯣꯇꯦꯜꯒꯤꯗ ꯍꯧꯖꯤꯛ 39,481 ꯄꯣꯁꯅꯦꯕ ꯂꯩꯔꯤꯁꯦ ꯚꯦꯀꯦꯟꯁꯤ꯫ ꯃꯌꯥꯝꯅꯗꯤ ꯍꯔꯥꯎꯔꯤ, ꯋꯥꯎ ꯍꯥꯏꯔꯦꯀꯣ, ꯚꯦꯀꯦꯟꯁꯤ ꯈꯨꯌꯥꯝꯗꯣꯅ꯫ ꯁꯤꯗ ꯅꯠꯇꯦ ꯑꯩꯈꯣꯏꯅ ꯍꯔꯥꯎꯗꯣꯏꯁꯦ ꯃꯌꯥꯝ, ꯃꯔꯝꯗꯤ ꯀꯩꯒꯤꯅꯣ ꯃꯇꯝꯗ ꯑꯩꯈꯣꯏꯗꯤ ꯑꯩꯈꯣꯏ ꯃꯅꯤꯄꯨꯔꯒꯤ ꯚꯦꯀꯦꯟꯁꯤꯗꯨꯅꯤ ꯑꯩꯈꯣꯏ ꯂꯧꯗꯣꯏꯁꯦ꯫ ꯁꯤꯗꯤ ꯑꯣꯜ ꯏꯟꯗꯤꯌꯥ, ꯑꯦꯛꯖꯥꯝꯕꯨꯗꯤ ꯑꯣꯜ ꯏꯟꯗꯤꯌꯥ ꯑꯣꯏꯔꯒꯁꯨ ꯚꯦꯀꯦꯟꯁꯤꯗꯤ ꯁ꯭ꯇꯦꯠ ꯋꯥꯏꯁ ꯚꯦꯀꯦꯟꯁꯤ ꯄꯤꯔꯒ ꯁ꯭ꯇꯦꯠ ꯁ꯭ꯇꯦꯠꯀꯤ ꯀꯝꯄꯤꯇꯤꯁꯟ ꯇꯧꯅꯒꯗꯕ ꯑꯦꯛꯖꯥꯝ ꯃꯈꯜ ꯑꯃ ꯑꯣꯏꯕꯅꯤꯅ ꯑꯣꯜ ꯏꯟꯗꯤꯌꯥꯒꯤ ꯚꯦꯀꯦꯟꯁꯤ ꯌꯥꯝꯃꯁꯨ ꯑꯩꯈꯣꯏꯅ ꯃꯁꯤꯒꯤꯗꯃꯛꯇ ꯍꯔꯥꯎꯅꯤꯡꯉꯥꯏ ꯂꯩꯇꯦ꯫ ꯃꯅꯤꯄꯨꯔ ꯚꯦꯀꯦꯟꯁꯤꯗꯨꯅꯤ ꯑꯩꯈꯣꯏꯅ ꯈꯪꯅꯤꯡꯉꯤꯁꯤ, ꯅꯠꯇ꯭ꯔꯥ? ꯑꯗꯨꯗꯤ ꯃꯅꯤꯄꯨꯔ ꯚꯦꯀꯦꯟꯁꯤꯁꯤ ꯈꯪꯅꯤꯡꯉꯒꯗꯤ ꯑꯩꯒꯤ ꯚꯤꯗꯤꯑꯣꯁꯤ ꯂꯣꯏꯕ ꯌꯦꯡꯉꯣ, ꯑꯗꯨꯝ ꯑꯩ ꯐꯖꯅ ꯑꯦꯛꯁꯄ꯭ꯂꯦꯟ ꯇꯧꯔꯛꯑꯒꯦꯀꯣ꯫ 10 ꯄꯥꯁꯅ ꯌꯥꯕ ꯑꯦꯛꯖꯥꯝꯅꯤꯀꯣ ꯁꯦ, ꯐꯨꯜ ꯑꯦꯛꯁꯄ꯭ꯂꯦꯅꯦꯁꯟ ꯇꯧꯔꯛꯀꯦ ꯃꯌꯥꯝ, ꯌꯦꯡꯉꯣ꯫ ꯌꯦꯡꯉꯣ, ꯅꯣꯇꯤꯁꯇ ꯀꯔꯤ ꯍꯥꯏꯔꯤ? ꯑꯩꯈꯣꯏ ꯑꯣꯟꯂꯥꯏꯟ ꯐꯣꯝ ꯊꯥꯕꯁꯦ ꯑꯗꯨꯝ ꯍꯧꯕ ꯌꯥꯔꯦꯀꯣ꯫ ꯁꯦꯞꯇꯦꯝꯕꯔꯒꯤ ꯇꯥꯡ 5ꯗꯒꯤ ꯍꯧꯔꯒꯅ ꯑꯣꯛꯇꯣꯕꯔꯒꯤ ꯇꯥꯡ 14 ꯐꯥꯎ ꯐꯣꯝ ꯊꯥꯗꯣꯔꯤꯀꯣ꯫ ꯑꯗꯨꯅ ꯐꯣꯝ ꯊꯥꯕꯁꯤꯃꯒꯤ ꯃꯇꯥꯡꯗ ꯑꯩꯅ ꯍꯥꯏꯅꯤꯡꯉꯤꯁꯦ, ꯌꯥꯝ ꯆꯦꯛꯁꯤꯟꯒꯗꯕ, ꯅꯪꯅ ꯌꯥꯝ ꯇ꯭ꯔꯁ ꯑꯣꯏꯕ ꯃꯤꯗ ꯐꯣꯝ ꯊꯥꯖꯤꯜꯂꯣꯕ꯫ ꯍꯌꯦꯡ ꯅꯪꯅ ꯐꯣꯝ ꯊꯥꯖꯤꯟꯕ ꯃꯇꯝꯗ ꯅꯃꯤꯡꯗꯣ ꯐꯅ ꯈꯤꯇꯪ ꯁꯣꯏꯈꯤꯕ ꯃꯇꯝꯗ ꯍꯌꯦꯡ ꯗꯣꯀꯨꯃꯦꯟ ꯚꯦꯔꯤꯐꯤꯀꯦꯁꯟꯗ ꯅꯃꯤꯡ ꯁꯣꯏꯅꯔꯦꯅ ꯑꯗꯨꯝ ꯅꯪꯅ ꯑꯗꯨ ꯋꯥꯅ ꯍꯣꯠꯅꯕꯗꯣ ꯇꯥꯟꯊꯣꯔꯛꯑꯅꯦꯕ꯫ ꯑꯗꯩ ꯃꯃꯥꯡꯗ ꯑꯩꯅ ꯇꯨꯏꯁꯟ ꯇꯧꯔꯛꯄꯁꯤ 2015ꯗꯒꯤ SSCꯗꯒꯤ ꯇꯨꯏꯁꯟ ꯇꯧꯔꯛꯑꯦ꯫ ꯋꯥꯔꯤ ꯂꯩꯀꯣ, ꯁꯥꯇ꯭ꯔ ꯑꯃꯁꯨ ꯆꯍꯤ ꯑꯔꯣꯏꯕꯅꯤ ꯃꯥꯁꯤꯀꯣ, ꯁꯦꯗꯨꯜ ꯀꯥꯁꯅꯤ, ꯃꯥ ꯍꯣꯠꯅꯔꯒꯦ ꯍꯥꯏꯔ ꯆꯍꯤ 30 ꯁꯨꯔꯕꯅꯤꯀꯣ꯫ ꯁꯦꯗꯨꯜ ꯀꯥꯁꯀꯤ ꯆꯍꯤ ꯃꯇꯥꯡꯗꯨꯅ ꯃꯥꯁꯦ ꯊꯥꯕ ꯌꯥꯕ꯫ ꯍꯟꯗꯛꯇꯤ ꯐꯖꯅ ꯍꯣꯠꯅꯔꯒꯦ, ꯑꯩ ꯅꯥꯛꯇ ꯔꯦꯟꯗꯒ ꯂꯩꯔ ꯀꯣꯆꯤꯡꯁꯤ ꯇꯧꯔꯒ ꯃꯥꯁꯦ ꯐꯖꯅ ꯄꯥꯔꯦ, ꯃꯦꯠꯁꯇꯤ ꯁꯣꯜꯂꯦ, ꯑꯗꯨꯕꯨ ꯔꯤꯖꯅꯤꯡꯒꯗꯤ ꯐꯨꯜꯅꯤ ꯃꯥꯅ ꯇꯧꯔꯤꯁꯦ꯫ ꯑꯗꯨꯃꯥꯏꯅ ꯀꯟꯅ ꯍꯣꯠꯅꯖꯔꯒ ꯃꯁꯥꯒꯤ ꯆꯍꯤꯗꯣ ꯑꯍꯜ ꯑꯣꯏꯔꯕ ꯃꯍꯥꯛꯅ ꯑꯗꯣ ꯌꯥꯝꯅ ꯄꯨꯛꯅꯤꯡ ꯊꯋꯥꯏ ꯍꯛꯆꯥꯡ ꯌꯥꯎꯅ ꯇꯧꯔꯀꯥꯟꯗ ꯃꯥꯁꯤ ꯐꯣꯝ ꯊꯥꯖꯤꯟꯕꯗ ꯋꯥꯏꯈꯣꯡꯗ ꯃꯃꯥꯟꯅꯕ ꯑꯃ ꯊꯥꯖꯤꯟꯕꯗ ꯁꯣꯏꯔꯦꯅ ꯂꯥꯁꯇ ꯑꯦꯛꯖꯥꯝ ꯍꯌꯦꯡꯁꯤꯗ ꯉꯥꯏꯔꯀꯥꯟꯗꯨꯗ ꯑꯦꯗꯃꯤꯠ ꯀꯥꯔꯗ ꯂꯥꯛꯈꯤꯗꯦꯕ꯫ ꯑꯗꯣ ꯃꯥ ꯌꯥꯝ ꯊꯤꯅ ꯑꯩꯈꯣꯏꯒꯤ ꯌꯥꯝ ꯊꯤꯅ ꯋꯥꯔꯧꯅ ꯍꯥꯏꯇꯥꯔꯦꯀꯣ, ꯀꯩꯅꯣ ꯇꯧꯈꯤꯕ, ꯑꯦꯛꯖꯥꯝ ꯊꯥꯗꯅ ꯇꯣꯛꯈꯤꯕ꯫ ꯑꯗꯨ ꯃꯥꯅ ꯅꯨꯃꯤꯠꯇꯨꯗ ꯆꯥꯛꯈꯤ ꯃꯩꯆꯥꯛꯇꯣ ꯑꯩ ꯈꯪꯉꯦ ꯍꯥꯏꯇꯥꯔꯦ, ꯅꯨꯡꯉꯥꯏꯇꯦꯕ꯫ ꯑꯗꯨꯅ ꯑꯗꯨꯝꯕꯗꯨ ꯊꯣꯛꯇꯅ ꯅꯣꯏꯁꯨ ꯇꯧꯕ꯫ ꯀꯕꯨꯏ ꯈꯨꯜꯒꯤ ꯌꯨ ꯀꯪꯉꯤ ꯀꯩꯅꯣ ꯃꯥꯅ ꯊꯛꯄꯗ꯫ ꯐꯠ ꯆꯪꯁꯤꯜꯂꯒ ꯍꯦꯛꯇ ꯃꯁꯥꯒꯗꯣ ꯋꯥꯡ ꯆꯥꯎꯕ ꯅꯨꯄꯥꯅꯦ ꯍꯥꯏꯁꯤꯀꯣ꯫ ꯍꯦꯛꯇ ꯀꯕꯨꯏ ꯈꯨꯜ ꯆꯠꯈ꯭ꯔꯒ ꯍꯦꯛꯇ ꯄꯨꯟꯅ ꯊꯛꯆꯤꯜ ꯂꯥꯛꯑꯦꯅꯦ, ꯍꯥꯏꯗꯤ ꯁꯥꯎꯅꯤꯡꯕꯒꯤ ꯃꯩꯆꯥꯛꯇꯨꯅꯀꯣ꯫ ꯀꯕꯨꯏ ꯈꯨꯜ ꯌꯨ ꯀꯪꯉꯝꯃꯅꯤ ꯍꯥꯏꯔꯤꯅꯦ ꯑꯩꯅ, ꯆꯥꯎꯔ ꯁꯕꯥꯟꯗ ꯊꯛꯈꯤꯕꯗ꯫ ꯑꯗ ꯑꯗꯨꯃꯥꯏꯅ ꯇꯧꯈꯤꯕ ꯋꯥꯔꯤ ꯂꯩ꯫ ꯑꯗꯨꯅ ꯃꯌꯥꯝ ꯅꯣꯏ ꯆꯦꯛꯁꯤꯟꯒꯗꯧꯅꯤꯀꯣ꯫ ꯑꯗꯨꯅ ꯁꯤꯒꯤ ꯃꯔꯛꯁꯤꯗ ꯊꯥꯖꯤꯜꯂꯣ꯫ ꯑꯗꯨꯒ ꯑꯦꯛꯖꯥꯝꯁꯤꯅ ꯃꯣꯏꯅ ꯍꯥꯏꯁꯦ ꯖꯅꯋꯥꯔꯤꯗꯒꯤꯅ ꯐꯦꯕ꯭ꯔꯨꯋꯥꯔꯤ ꯇꯥꯡ 25ꯁꯤ, 2025ꯁꯦ ꯁꯤ ꯃꯔꯛꯇ ꯇꯥꯅꯤꯅ ꯍꯥꯏꯔꯤꯕꯀꯣ꯫ ꯑꯗꯨ ꯑꯩꯅ ꯑꯦꯛꯁꯄꯦꯛ ꯇꯧꯍꯟꯅꯤꯡꯕꯗꯤ ꯖꯅꯋꯥꯔꯤ ꯇꯧꯅꯤꯅ ꯍꯥꯏꯅꯤꯡꯉꯦ ꯑꯩꯗꯤꯀꯣ꯫ ꯃꯔꯝꯗꯤ ꯀꯩꯅꯣ ꯃꯇꯝꯗ SSC CGL ꯑꯦꯛꯖꯥꯝꯁꯦ ꯁꯦꯞꯇꯦꯝꯕꯔꯒ ꯑꯣꯛꯇꯣꯕꯔꯗ ꯑꯦꯛꯖꯥꯝ ꯑꯅꯤꯒꯤ ꯂꯣꯟꯅꯕ, ꯊꯥ ꯑꯅꯤꯒꯤ ꯂꯣꯟꯅꯕꯁꯦ ꯑꯦꯛꯖꯥꯝ ꯊꯥꯅꯤ ꯇꯧꯔꯝꯕꯗꯣ ꯁꯦꯞꯇꯦꯝꯕꯔꯒꯤ ꯑꯗꯨꯝ ꯍꯌꯦꯡ ꯗꯦꯠ 9, 6, 7, ꯉꯁꯤ 6 ꯅꯠꯇ꯭ꯔꯣ, 7, 8, 9ꯗ ꯍꯧꯗꯣꯔꯦꯕ꯫ ꯑꯗꯨꯃꯥꯏꯅ ꯇꯧꯗꯅ ꯉꯟꯈꯠ ꯉꯟꯈꯠꯅ ꯍꯦꯛ ꯊꯥꯕꯅꯤꯅ ꯅꯣꯏ ꯉꯟꯅ ꯊꯥꯔꯛꯀꯅꯤ ꯍꯥꯏꯕꯁꯤꯃ ꯑꯁꯥ ꯇꯧꯕꯤꯔꯣ꯫ ꯒ꯭ꯌꯥꯟ ꯇꯥꯏꯀꯣ? ꯍꯣꯏ, ꯑꯦꯛꯖꯥꯝꯗꯨ ꯀꯨꯏꯅ ꯇꯧꯔꯛꯄꯅꯤ, ꯃꯥꯗꯤ ꯊꯥꯔꯣꯝ ꯆꯥꯡꯗ ꯇꯧꯔꯛꯀꯅꯤ, ꯁꯥꯇ꯭ꯔ ꯌꯥꯝꯕꯅꯤꯅ ꯐꯦꯕ꯭ꯔꯨꯋꯥꯔꯤ ꯊꯥꯒꯤ ꯐꯥꯔꯁ ꯋꯤꯛ ꯑꯗꯨꯋꯥꯏ ꯌꯧꯕꯗꯤ ꯈꯪꯗꯦ, ꯑꯗꯨꯕꯨ ꯖꯅꯋꯥꯔꯤ ꯊꯥꯗ ꯇꯥꯔꯛꯀꯅꯤ ꯍꯥꯏꯅ ꯑꯁꯥ ꯇꯧꯒꯗꯕ꯫ ꯑꯗꯨꯒ ꯅꯈꯣꯏꯅꯅꯦ, ꯑꯣꯟꯂꯥꯏꯟ ꯐꯤ ꯄꯦꯃꯦꯟ ꯄꯤꯕꯒꯤ, ꯑꯗꯒꯤ ꯑꯣꯟꯂꯥꯏꯟ ꯐꯣꯝꯗ ꯅꯣꯏ ꯊꯥꯖꯤꯟꯕ ꯃꯇꯝꯗ ꯁꯣꯏꯈꯤ ꯇꯥꯔꯒꯁꯨ ꯀꯔꯦꯛꯁꯟ ꯇꯧꯕꯒꯤ ꯆꯥꯟꯁ ꯑꯃꯁꯨ ꯄꯤꯕꯅꯦꯕꯀꯣ꯫ ꯑꯗꯨꯒꯤ ꯄꯤꯔꯤꯕ ꯗꯦꯗꯂꯥꯏꯟꯁꯦ ꯈꯪꯒꯗꯧꯅꯤ꯫ ꯀꯗꯥꯏꯗ ꯄꯤꯔꯤꯕ ꯀꯔꯦꯛꯁꯟ ꯇꯧꯕꯗꯨꯅ ꯅꯪ ꯁꯣꯏꯈꯤꯕ ꯌꯥꯎ ꯇꯥꯔꯒꯁꯨ ꯅꯕꯦꯝꯕꯔ ꯇꯥꯡ 5ꯗꯒꯤ ꯅꯕꯦꯝꯕꯔ ꯇꯥꯡ 7 ꯅꯨꯃꯤꯠ ꯅꯤꯅꯤ ꯁꯤꯗꯩꯁꯤꯗ ꯅꯪꯅ ꯆꯦꯟꯖ ꯇꯧꯕ ꯌꯥꯅꯤ꯫ ꯁꯤꯃꯁꯨ ꯏꯔ ꯌꯥꯎꯔꯦꯀꯣ, ꯁꯤꯃ ꯆꯦꯛꯁꯤꯟꯒꯗꯧꯅꯤ꯫ ꯌꯦꯡꯉꯣ, ꯃꯊꯪ ꯃꯊꯪ ꯑꯦꯛꯁꯄ꯭ꯂꯦꯟ ꯇꯧꯔꯛꯀꯦ ꯃꯌꯥꯝ ꯀꯣ꯫ ꯑꯗꯨꯒ ꯑꯩꯈꯣꯏꯅ ꯑꯦꯖ ꯂꯤꯃꯤꯠꯀꯤ ꯃꯇꯥꯡꯁꯤꯗ ꯁꯥꯇ꯭ꯔꯁꯦ ꯆꯍꯤ ꯃꯇꯥꯡꯗ ꯌꯥꯝ ꯈꯪꯖꯗꯕ ꯌꯥꯝ ꯌꯥꯎꯔꯤꯀꯣ꯫ ꯑꯗꯨ ꯆꯍꯤ ꯃꯇꯥꯡꯁꯤꯗ ꯂꯩꯔꯦ ꯃꯌꯥꯝ, ꯁꯤꯗ ꯏꯔꯤꯁꯦ ꯀꯩꯅꯣ ꯆꯍꯤ ꯃꯇꯥꯡꯁꯦ ꯍꯥꯏꯁꯦ? ꯑꯦꯖ ꯊꯤꯕꯁꯦ, ꯑꯦꯖ ꯄꯥꯕꯁꯦ ꯁꯤꯗ ꯄꯥꯏꯌꯦꯕ꯫ ꯁꯤꯗꯩꯁꯤꯗ ꯅꯪꯒꯤ ꯗꯦꯠ ꯑꯣꯐ ꯕꯥꯔꯠꯇꯣ ꯀꯌꯥ ꯄꯥꯜꯂꯤ ꯑꯦꯛꯖꯥꯝꯗ? ꯁꯦ, ꯐꯣꯔ ꯑꯦꯛꯖꯥꯝꯄꯜ, ꯁꯥꯇ꯭ꯔ ꯑꯃ ꯍꯥꯏꯔꯣ, ꯅꯪꯒꯤ ꯀꯌꯥ ꯄꯥꯜꯂꯦ ꯑꯝꯇ ꯍꯥꯏꯔꯣ, ꯗꯦꯠ ꯑꯣꯐ ꯕꯥꯔꯠ꯫ ꯆꯍꯤꯗꯨ ꯐꯖꯅ ꯍꯥꯏꯔꯛꯑꯣ ꯊꯨꯅ, ꯕꯤ ꯀ꯭ꯋꯤꯛ꯫ 7 ꯃꯥꯔꯆ 2002 ꯍꯥꯏꯔꯁꯦꯕ꯫ ꯅꯪꯁꯦ ꯀꯌꯥ ꯇꯥꯔꯅꯤ ꯁꯦ? ꯁꯤ 5ꯇꯩ 2 ꯍꯥꯏꯗ 3 ꯇꯥꯔꯕ? 2002 ꯁꯤꯗꯤ ꯀꯩꯅꯣ ꯇꯧꯔꯦ꯫ ꯍꯥ? 2000 ꯀꯌꯥ, 2 ꯍꯥꯏꯕ ꯅꯠꯇ꯭ꯔꯣ? ꯆꯨꯝꯃꯤ, ꯆꯨꯝꯃꯤ꯫ ꯑꯩꯅ ꯑꯗꯨꯗꯤ ꯀꯌꯥ ꯇꯥꯔꯦ ꯃꯥꯏꯁꯦ? 5ꯇꯒꯤ 2 ꯍꯥꯏꯗꯣ 3꯫ ꯁꯤ ꯀꯌꯥ ꯇꯥꯔꯦ? ꯁꯤ 23ꯅꯦ, ꯁꯤꯗ ꯑꯃꯨꯛ ꯊꯥ ꯐꯥꯗ꯭ꯔꯤꯀꯣ꯫ ꯑꯗꯨ ꯁꯤ 22 ꯍꯥꯏꯔꯒ ꯁꯨꯃꯥꯏꯅ ꯂꯥꯛꯑꯅꯤ꯫ ꯁꯤꯗ 12 ꯍꯥꯞꯆꯤꯜꯂꯗꯤ 13, 13 ꯁꯤꯗ ꯆꯍꯤ 22ꯒ ꯊꯥ 10 ꯃꯟꯁ ꯍꯥꯏꯔꯅꯦꯕ ꯅꯪꯁꯦ ꯁꯨꯃꯥꯏꯅ꯫ ꯑꯗꯨꯗꯤ ꯑꯦꯛꯖꯥꯝꯁꯦ ꯅꯪꯁꯦ ꯀꯩꯗꯧꯔꯦ? ꯆꯍꯤꯁꯦ ꯅꯪꯁꯦ ꯂꯣꯏꯁꯤꯜꯂꯛꯀꯗꯧꯔꯕꯅꯤꯀꯣ꯫ ꯀꯌꯥ ꯂꯩꯈ꯭ꯔꯦ ꯃꯥꯏ ꯆꯍꯤꯁꯦ? 18ꯗꯒꯤꯅ 23 ꯌꯔꯁ ꯐꯥꯎ ꯃꯅꯨꯡ ꯂꯩꯕ ꯃꯤꯅ ꯊꯥꯒꯗꯧꯅꯦꯕ꯫ ꯀꯔꯤꯒꯨꯝꯕ ꯅꯪꯅ 23 ꯍꯦꯛ ꯍꯦꯟꯈ꯭ꯔꯕ, ꯅꯪꯁꯦ OBCꯒꯤ ꯆꯍꯤ 3 ꯀꯣꯝꯊꯣꯛꯄ ꯑꯗꯨ ꯍꯥꯞꯆꯤꯜꯂꯒ ꯊꯥꯗꯣꯏꯅꯦꯕ꯫ ꯑꯗꯨ ꯃꯥꯡꯖꯩꯌꯦꯕꯀꯣ꯫ ꯁꯤꯒꯤ ꯆꯍꯤ ꯃꯅꯨꯡꯗ ꯂꯩꯕꯁꯤꯡꯁꯤꯅꯅꯦ ꯑꯟꯔꯤꯖꯥꯔꯚꯀꯤ ꯚꯦꯀꯦꯟꯁꯤꯗꯨ ꯂꯧꯕ ꯌꯥꯅꯦꯕ꯫ ꯁꯤꯒꯤ ꯆꯍꯤ ꯃꯅꯨꯡ ꯂꯥꯟꯊꯣꯛꯄ ꯃꯤꯗꯨꯗꯤ ꯑꯣꯟꯂꯤ OBCꯒꯤ ꯆꯍꯤ ꯍꯥꯞꯆꯤꯜꯂꯒ ꯊꯥꯕ ꯑꯣꯏꯇꯥꯔꯗꯤ OBC ꯚꯦꯀꯦꯟꯁꯤꯗꯨ ꯈꯛꯇ ꯅꯪ ꯀꯟꯁꯤꯗꯔ ꯇꯧꯔꯛꯑꯅꯦꯕ꯫ ꯒ꯭ꯌꯥꯟ ꯇꯥꯕ꯭ꯔꯥ? ꯑꯗꯨꯅ ꯌꯥꯝ ꯐ꯭ꯔꯦꯁ ꯑꯣꯏꯔꯤꯉꯩꯗ ꯁꯤ ꯆꯍꯤ ꯃꯇꯥꯡ ꯊꯥꯎꯕꯅ ꯈ꯭ꯋꯥꯏ ꯐꯕꯅꯤ꯫ ꯅꯪ ꯈꯪꯒꯗꯕ ꯑꯃ꯫ ꯑꯗꯣ ꯆꯍꯤ ꯄꯥꯗꯣꯏꯁꯦ ꯁꯤꯗ ꯖꯅꯋꯥꯔꯤꯒꯤ ꯗꯦꯠ 1 ꯄꯥꯅꯤ ꯍꯥꯏꯕꯁꯦ ꯃꯌꯥꯝ ꯁꯤꯃ ꯀꯥꯎꯔꯅꯨꯀꯣ꯫ ꯑꯣꯀꯦ꯫ ꯃꯊꯪꯗ ꯌꯦꯡꯉꯣ, ꯑꯩꯈꯣꯏ ꯚꯦꯀꯦꯟꯁꯤꯗꯨ ꯃꯌꯥꯝꯁꯤꯗ ꯏꯔꯦ꯫ ꯇꯣꯇꯦꯜ BSFꯀꯤ, CISFꯀꯤ, CRPFꯀꯤ, SSBꯒꯤ, ITBP ꯁꯤ ꯄꯤꯔꯦ꯫ ꯁꯤ ꯃꯌꯥꯝꯁꯦ ꯁꯤꯗ ꯌꯦꯡꯉꯨꯀꯣ꯫ ꯚꯦꯀꯦꯟꯁꯤ ꯁꯤꯗꯩꯁꯤꯗ SSF, ꯁꯁꯇ꯭ꯔ ꯁꯤꯃꯥ ꯕꯜ ꯍꯥꯏꯗꯨ ꯅꯠꯇ꯭ꯔꯣ? ꯁꯤꯒꯤ 00 ꯉꯥꯛꯇ ꯑꯣꯏꯔꯤꯁꯦ꯫ ꯁꯤ ꯃꯌꯥꯝꯁꯤꯗ ꯄꯤꯔꯤ ꯚꯦꯀꯦꯟꯁꯤꯁꯦ ꯅꯣꯏꯗ ꯑꯩꯅ ꯍꯥꯏꯒꯗꯕ ꯑꯃ ꯇꯦꯟꯇꯦꯇꯤꯞ ꯀꯧꯏꯀꯣ ꯁꯤ꯫ ꯇꯦꯟꯇꯦꯇꯤꯞ ꯍꯥꯏꯕꯗꯤ ꯀꯩꯅꯣ? ꯇꯦꯟꯇꯦꯇꯤꯞ ꯍꯥꯏꯕꯗꯤ ꯑꯁꯦꯡꯕ ꯅꯠꯇꯦꯕ, ꯑꯩꯈꯣꯏꯒꯤ ꯆꯥꯡ ꯌꯦꯡꯕ ꯑꯣꯏꯅ ꯇꯧꯕ ꯍꯥꯏꯇꯥꯔꯦꯅꯦ꯫ ꯃꯁꯤ ꯏꯟꯀ꯭ꯔꯤꯁ ꯇꯧꯔꯛꯄ ꯌꯥꯏ, ꯑꯃꯨꯛ ꯍꯟꯊꯔꯛꯄ ꯌꯥꯔꯤ ꯍꯥꯏꯕꯅꯦꯕꯀꯣ꯫ ꯑꯗꯨꯅ ꯚꯦꯀꯦꯟꯁꯤꯁꯦ ꯃꯃꯥꯡꯗ ꯂꯩꯈꯤꯕꯗꯨꯁꯨ ꯑꯗꯨꯝ ꯍꯦꯟꯒꯠꯂꯛꯑꯦꯕ꯫ ꯒ꯭ꯌꯥꯟ ꯇꯥꯕ꯭ꯔꯥ? ꯌꯦꯡꯉꯣ, ꯁꯦ ꯃꯃꯥꯡꯒꯤ ꯑꯃꯨꯛ ꯎꯠꯂꯛꯀꯦ ꯁꯦ꯫ ꯍꯟꯗꯛꯀꯤ ꯂꯦꯇꯦꯁ ꯑꯦꯛꯖꯥꯝ ꯍꯥꯏꯗꯣꯛꯈ꯭ꯔꯦꯀꯣ ꯃꯌꯥꯝ꯫ ꯁꯤꯗꯩꯁꯤꯗ SSC GD 2024, ꯍꯧꯖꯤꯛꯀꯤꯅ ꯀꯌꯥꯅꯣ? ꯍꯧꯖꯤꯛ ꯀꯧꯔꯤꯁꯤ 2025 ꯅꯠꯇ꯭ꯔꯥ? ꯁꯤꯒꯤ 2024ꯁꯤꯗ ꯇꯦꯟꯇꯦꯇꯤꯞ ꯚꯦꯀꯦꯟꯁꯤꯁꯦ ꯍꯦꯛ ꯐꯣꯝ ꯊꯥꯕ ꯅꯨꯃꯤꯠꯇꯣ, ꯅꯣꯇꯤꯁ ꯊꯣꯛꯄ ꯅꯨꯃꯤꯠꯇꯨꯗ ꯚꯦꯀꯦꯟꯁꯤ ꯁꯤꯅꯤꯅ ꯃꯌꯥꯝꯅ ꯌꯥꯝꯗꯦ ꯍꯥꯏꯅꯩꯌꯦꯕꯀꯣ ꯃꯌꯥꯝꯅ꯫ ꯌꯥꯝꯗꯦ ꯍꯥꯏꯅꯩꯌꯦꯕ꯫ ꯑꯩꯅ ꯍꯥꯏ ꯁꯥꯇ꯭ꯔꯁꯤꯡꯗ, "ꯀꯔꯤꯝ ꯋꯥꯒꯅꯨ, ꯃꯃꯥꯡ ꯆꯍꯤꯗ ꯇꯧꯈꯤꯕ ꯑꯗꯨꯃꯥꯏꯅ ꯚꯦꯀꯦꯟꯁꯤꯁꯦ ꯇꯦꯟꯇꯦꯇꯤꯞ ꯍꯥꯏꯕꯁꯦ ꯅꯣꯏ ꯗꯤꯛꯁꯅꯥꯔꯤꯗ ꯑꯗꯨꯝ ꯌꯦꯡꯉꯣꯕ꯫ ꯁꯤꯗꯤ ꯑꯣꯟꯂꯤ ꯇ꯭ꯔꯥꯌꯦꯜ ꯑꯣꯏꯅ ꯍꯧꯖꯤꯛ ꯐꯥꯎꯒꯤ ꯑꯣꯏꯅ ꯚꯦꯀꯦꯟꯁꯤ ꯁꯨꯛ ꯂꯩꯔꯦꯅ ꯃꯣꯏꯅ ꯑꯗꯨꯈꯛꯀꯤ ꯑꯣꯏꯅ ꯔꯦꯀꯣꯔꯠꯇꯨ ꯊꯥꯗꯣꯛꯄꯩ ꯋꯥꯅꯤ꯫ ꯍꯌꯦꯡ ꯐꯥꯏꯅꯦꯜ ꯅꯠꯇ꯭ꯔꯒ ꯔꯤꯚꯥꯏꯁ ꯚꯦꯀꯦꯟꯁꯤ ꯀꯥꯏꯅ ꯂꯥꯛꯈꯤꯅꯤ ꯑꯃꯨꯛ ꯍꯟꯅꯀꯣ꯫ ꯑꯗꯨꯀꯥꯟꯗ ꯌꯦꯡꯉꯨ ꯀꯌꯥꯅ ꯍꯦꯟꯒꯠꯂꯛꯏꯁꯦ, ꯗꯕꯜ ꯇꯥꯏꯝꯁ ꯍꯦꯟꯒꯠꯈꯤꯗ꯭ꯔꯥ? ꯑꯗꯨꯀꯥꯟꯗ ꯑꯃꯨꯛ ꯌꯥꯝꯈꯠꯈ꯭ꯔꯤꯅꯦꯕ꯫ ꯑꯗꯨꯃꯥꯏꯅ ꯇꯧꯗꯅ ꯑꯩꯅ ꯍꯥꯏꯁꯦ, ꯚꯦꯀꯦꯟꯁꯤꯒꯤꯗꯤ ꯍꯧꯖꯤꯛꯀꯤꯗꯣ 39,000 ꯍꯥꯏꯗꯤ 40,000ꯅꯤ ꯍꯥꯏ ꯌꯥꯔꯦꯀꯣ꯫ ꯑꯗꯨꯗꯤ 60,000 ꯃꯌꯥ ꯌꯧꯔꯛꯄ ꯌꯥꯕꯒꯤ ꯆꯥꯟꯁ ꯋꯥꯡꯅ ꯂꯩꯌꯦꯕ꯫ ꯁꯤ ꯑꯁꯥ ꯇꯧꯕ ꯌꯥꯏꯀꯣ꯫ ꯑꯗꯨ ꯃꯅꯤꯄꯨꯔꯅ ꯀꯌꯥ ꯂꯩꯈꯤꯒꯦꯁꯦ ꯑꯩ ꯅꯣꯏꯗ ꯄꯥꯎꯈꯣꯡꯅꯤꯀꯣ, ꯁꯤ ꯐꯣꯡꯗ꯭ꯔꯤꯀꯣ꯫ ꯃꯅꯤꯄꯨꯔꯒꯤ ꯚꯦꯀꯦꯟꯁꯤꯁꯤꯅꯦꯕ ꯑꯩꯈꯣꯏꯅ ꯂꯥꯁꯇ ꯑꯩ ꯄꯜꯂꯛꯀꯦꯕꯀꯣ꯫ ꯚꯤꯗꯤꯑꯣꯁꯤ ꯂꯣꯏꯐꯥꯎ ꯌꯦꯡꯅꯕ ꯑꯩ ꯂꯥꯁꯇ ꯑꯣꯏꯅ ꯄꯟꯒꯦꯕ꯫ ꯑꯗꯩ ꯑꯩꯈꯣꯏꯁꯦ ꯃꯅꯤꯄꯨꯔꯒꯤ ꯚꯦꯀꯦꯟꯁꯤꯅꯦꯕ ꯑꯩꯈꯣꯏꯅ ꯗꯔꯀꯥꯔ ꯑꯣꯏꯔꯤꯁꯦ, ꯑꯗꯣ ꯑꯩ ꯀꯣꯟꯅ ꯍꯥꯏꯔꯛꯀꯦ ꯃꯌꯥꯝ꯫ ꯁꯦ, ꯁꯤ ꯚꯦꯀꯦꯟꯁꯤꯁꯤ ꯂꯩꯔꯦ꯫ ꯑꯗꯒꯤ ꯑꯃꯨꯛ ꯌꯦꯡꯉꯣ, ꯑꯩꯈꯣꯏꯅ ꯆꯍꯤ ꯀꯣꯝꯊꯣꯛꯄꯒꯤ ꯍꯥꯏꯔꯒ ꯁꯦꯗꯨꯜ ꯀꯥꯁ ꯑꯣꯏꯔꯒꯗꯤ ꯆꯍꯤ 5 ꯀꯣꯝꯊꯣꯛꯏ, OBC ꯑꯣꯏꯔꯒꯗꯤ ꯆꯍꯤ 3 ꯀꯣꯝꯊꯣꯛꯏꯀꯣ꯫ ꯑꯗꯨ ꯆꯍꯤ ꯀꯣꯝꯊꯣꯛꯑꯒ ꯊꯥꯕꯗꯤ ꯍꯔꯥꯎꯔꯨꯅꯣꯕ꯫ ꯀꯣꯝꯊꯣꯛꯑꯒ ꯊꯥꯕꯗꯤ ꯑꯟꯔꯤꯖꯥꯔꯚ ꯚꯦꯀꯦꯟꯁꯤꯗꯤ ꯐꯪꯉꯔꯣꯏꯕ꯫ ꯃꯣꯏꯒꯤ ꯁꯦꯗꯨꯜ ꯀꯥꯁꯅ ꯃꯥꯒꯤ ꯆꯍꯤ ꯑꯍꯥꯞꯄꯁꯤ ꯇꯧꯔꯒ ꯊꯥ ꯇꯥꯔꯒꯗꯤ ꯆꯍꯤ 23 ꯍꯦꯟꯕ ꯅꯨꯄꯥ ꯑꯃ ꯂꯩꯔꯦꯀꯣ, ꯁꯦꯗꯨꯜ ꯀꯥꯁꯀꯤ꯫ ꯁꯦꯗꯨꯜ ꯀꯥꯁꯀꯤ ꯆꯍꯤ 23 ꯍꯦꯟꯕ ꯅꯨꯄꯥꯗꯨꯅ ꯁꯤꯒꯤ 3 ꯌꯔꯁ ꯍꯥꯞꯄꯗꯤ 26 ꯁꯨꯔꯗ꯭ꯔꯥ? ꯀꯣ, ꯍꯥꯏꯗꯤ 26 ꯐꯥꯎ ꯌꯥꯔꯤꯅꯦꯕ꯫ ꯑꯗꯨ ꯇꯥꯔꯗꯤ ꯃꯥꯅ ꯆꯍꯤ 24 ꯁꯨꯕ ꯅꯨꯄꯥ ꯑꯃꯅ, ꯁꯦꯗꯨꯜ ꯀꯥꯁꯀꯤ ꯅꯨꯄꯥ ꯑꯃꯅ ꯐꯣꯝ ꯊꯕꯛ ꯊꯥ ꯇꯥꯔꯒꯗꯤ, ꯃꯥꯒꯤ ꯉꯁꯥꯏꯒꯤ 23 ꯃꯅꯨꯡꯗ ꯂꯩꯇ꯭ꯔꯕꯅꯤꯅ ꯑꯟꯔꯤꯖꯥꯔꯚ ꯚꯦꯀꯦꯟꯁꯤꯗꯨ ꯀꯟꯁꯤꯗꯔ ꯇꯧꯔꯔꯣꯏ, ꯑꯣꯡꯂꯤ ꯁꯦꯗꯨꯜ ꯀꯥꯁꯇꯨ ꯈꯛꯇ ꯑꯣꯏꯅ ꯀꯟꯁꯤꯗꯔ ꯇꯧꯈ꯭ꯔꯅꯦꯕ꯫ ꯁꯤꯒꯤ ꯅꯤꯌꯣꯝ ꯑꯃ ꯂꯩꯌꯦꯕꯀꯣ, ꯑꯦꯛꯖꯥꯝꯁꯦ SSCꯒꯤꯀꯣ꯫ ꯑꯗꯣ OBCꯁꯨ ꯉꯥꯏ, OBCꯒꯤꯅꯤ ꯑꯣꯏꯅ ꯍꯥꯏꯁꯦ, 3 ꯍꯥꯏꯁꯦ, ꯁꯦꯗꯨꯜ ꯀꯥꯁꯅ 5 ꯑꯣꯏꯗꯣꯏꯅꯤ, ꯑꯣꯟꯅꯔꯦꯀꯣ꯫ ꯑꯗꯣ ꯁꯦꯗꯨꯜ ꯀꯥꯁꯁꯨ OBCꯁꯨ ꯆꯞ ꯃꯥꯟꯅꯩꯕ꯫ ꯆꯍꯤ 25 ꯁꯨꯕ OBCꯒꯤ ꯅꯨꯄꯥ ꯑꯃ, ꯃꯥ ꯊꯕꯛ ꯊꯥ ꯌꯥꯗꯕ꯭ꯔꯥ? ꯌꯥꯏ꯫ ꯆꯍꯤ 23 ꯍꯦꯜꯂꯒꯁꯨ OBCꯒꯤ ꯆꯍꯤ 3 ꯍꯥꯞꯄꯒ ꯌꯥꯏ꯫ ꯕꯠ ꯃꯥꯗꯤ OBCꯒꯤ ꯚꯦꯀꯦꯟꯁꯤꯗꯣ ꯑꯗꯨ ꯈꯛꯇꯅꯦ ꯃꯥ ꯀꯟꯁꯤꯗꯔ ꯇꯧꯔꯛꯀꯗꯣꯏꯁꯦ꯫ ꯑꯟꯔꯤꯖꯥꯔꯚꯀꯤ ꯚꯦꯀꯦꯟꯁꯤ ꯍꯥꯏꯕꯁꯦ ꯔꯤꯖꯥꯔꯚ ꯂꯩꯇꯕ ꯍꯥꯏꯕꯅꯦꯕ꯫ ꯆꯍꯤ ꯁꯨꯔꯤꯕ ꯃꯤ ꯈꯨꯗꯤꯡꯃꯛꯅ ꯂꯧꯕ ꯌꯥꯕ ꯚꯦꯀꯦꯟꯁꯤꯅꯦꯕ꯫ ꯒ꯭ꯌꯥꯟ ꯇꯥꯕ꯭ꯔꯥ ꯍꯥꯏꯁꯦ? ꯍꯣꯔꯦꯟ ꯚꯦꯀꯦꯟꯁꯤꯗ ꯑꯟꯔꯤꯖꯥꯔꯚ ꯍꯥꯏꯕ ꯑꯃ ꯂꯥꯛꯀꯅꯦꯕ, UR ꯊꯥꯕ ꯑꯃ꯫ URꯒꯤ ꯃꯤꯅꯤꯡ ꯀꯩ ꯍꯥꯏꯅꯣ? ꯑꯟꯔꯤꯖꯥꯔꯚ꯫ ꯔꯤꯖꯥꯔꯚ ꯂꯩꯇꯕ, ꯀꯣꯇꯥ ꯂꯩꯇꯕ ꯍꯥꯏꯕꯅꯦꯕ꯫ ꯀꯣꯇꯥ ꯂꯩꯇꯕꯁꯤ ꯀꯅꯥ ꯂꯧꯗꯣꯏꯅꯣ? ꯆꯍꯤ ꯉꯁꯥꯏꯒꯤ 18ꯗꯒꯤ 23 ꯐꯥꯎ ꯁꯨꯔꯤꯕ ꯃꯤꯁꯤꯡꯁꯦ, ꯁꯤꯅ ꯃꯣꯏ ꯄꯨꯂꯞꯅ ꯁꯤ ꯂꯧꯕ ꯌꯥꯅꯦꯕ꯫ ꯑꯗꯣ ꯀꯣꯇꯥ ꯂꯩꯕꯁꯤꯡꯁꯤꯅ ꯀꯅꯥ ꯂꯧꯗꯣꯏꯕ? ꯁꯦꯗꯨꯜ ꯀꯥꯁꯀꯤ ꯀꯣꯇꯥꯁꯤꯅ ꯑꯃꯨꯛ ꯁꯦꯗꯨꯜ ꯀꯥꯁ ꯈꯛꯇꯅ ꯂꯧꯒꯗꯕ꯫ ꯑꯗꯣ ꯉꯁꯥꯏꯒꯤ ꯆꯍꯤ ꯍꯦꯜꯂꯕ ꯁꯦꯗꯨꯜ ꯀꯥꯁꯀꯤ ꯅꯨꯄꯥ ꯑꯃꯅ ꯆꯍꯤ ꯀꯣꯝꯊꯣꯛꯑꯒ ꯑꯦꯛꯖꯥꯝ ꯊꯥꯕ ꯅꯠꯇ꯭ꯔꯣ? ꯑꯗꯨ ꯃꯥ ꯁꯦꯗꯨꯜ ꯀꯥꯁꯀꯤ ꯚꯦꯀꯦꯟꯁꯤꯗꯨꯒꯗꯤ ꯍꯦꯟꯅ ꯌꯦꯡ ꯌꯥꯔꯣꯏꯕ꯫ ꯉꯁꯥꯏ ꯑꯟꯔꯤꯖꯥꯔꯚꯀꯤꯗꯤ ꯌꯦꯡ ꯌꯥꯔꯣꯏ꯫ ꯁꯤꯒꯤ ꯑꯃ ꯂꯩꯖꯩ ꯍꯥꯏꯕ, ꯑꯗꯨ ꯈꯪꯉꯣꯕꯀꯣ꯫ ꯑꯗꯨꯅ ꯆꯍꯤ ꯍꯦꯟꯗ꯭ꯔꯤꯉꯩꯗ ꯁꯠ ꯁꯠ ꯊꯥꯍꯧꯒꯗꯧꯅꯤ꯫ ꯑꯗꯨꯒ ꯑꯦꯗꯨꯀꯦꯁꯟ ꯀ꯭ꯋꯥꯂꯤꯐꯤꯀꯦꯁꯟꯅ ꯃꯌꯥꯝ ꯃꯦꯇ꯭ꯔꯤꯛ ꯄꯥꯁ ꯇꯧꯕꯗꯨꯅꯤꯀꯣ꯫ ꯑꯗꯨ ꯃꯦꯇ꯭ꯔꯤꯛ ꯄꯥꯁ ꯇꯧꯗꯕ ꯃꯤꯗꯤ ꯊꯥ ꯌꯥꯔꯔꯣꯏꯀꯣ꯫ ꯁꯤꯒꯤ 2025ꯀꯤ ꯖꯅꯋꯥꯔꯤ ꯗꯦꯠ 1 ꯐꯥꯎ ꯃꯅꯨꯡꯗ ꯃꯦꯇ꯭ꯔꯤꯛ ꯄꯥꯁ ꯇꯧꯗꯕ ꯃꯤꯅꯗꯤ ꯁꯤ ꯇ꯭ꯔꯥꯏ ꯇꯧꯕ ꯌꯥꯔꯣꯏ ꯍꯥꯏꯕꯅꯤ ꯃꯣꯏ ꯍꯥꯏꯁꯤꯀꯣ꯫ ꯑꯗꯒꯤ NCC ꯄꯥꯏꯕ ꯀꯥꯡꯕꯨꯒꯤ ꯃꯥꯔꯛ ꯀꯃꯥꯏꯅ ꯍꯥꯞꯄꯦ ꯍꯥꯏꯕꯗꯨꯃꯁꯨ ꯁꯤꯗ ꯏꯔꯦ ꯃꯌꯥꯝ꯫ NCCꯒꯤ C certificate ꯄꯥꯏꯕ ꯃꯤꯁꯦ 5% of the maximum mark ꯍꯥꯞꯄꯦꯕ꯫ ꯃꯦꯛꯁꯤꯃꯝ ꯃꯥꯔꯛꯁꯦ ꯀꯌꯥꯅꯣ ꯃꯣꯏꯒꯤ? ꯀꯣꯏꯁꯟ 80ꯅꯤ, ꯃꯥꯔꯛ 180ꯅꯤꯀꯣ, ꯃꯥꯔꯛ ꯑꯅꯤꯅꯤ ꯄꯤꯕꯒꯤ꯫ 180ꯁꯤꯒꯤ 5% ꯀꯌꯥꯅꯣ ꯃꯌꯥꯝ ꯑꯝꯇ ꯄꯥꯁꯤꯀꯣ꯫ 5% ꯀꯌꯥꯅꯣ? ꯑꯗꯨ ꯇꯥꯔꯗꯤ ꯁꯤ 0 ꯑꯃꯨꯛꯀꯣ, 5 ꯀꯗꯤ 2, ꯑꯗꯨꯗꯤ ꯀꯌꯥꯗ ꯍꯥꯞꯄꯦꯁꯦ? 8ꯅꯦꯕ꯫ ꯑꯗꯨ ꯇꯥꯔꯗꯤ 8 ꯃꯥꯔꯛ ꯍꯥꯞꯄꯦ ꯍꯥꯏꯕꯅꯤ꯫ NCC ꯄꯥꯏꯕ ꯃꯤꯗꯣ 8 ꯃꯥꯔꯛ ꯍꯥꯞꯄꯦ ꯍꯥꯏꯕꯅꯦꯕ꯫ ꯒ꯭ꯌꯥꯟ ꯇꯥꯕ꯭ꯔꯥ ꯍꯥꯏꯁꯦ? ꯑꯗꯨ ꯃꯣꯏꯅ ꯔꯨꯜ ꯑꯃꯁꯨ ꯏꯌꯦꯕꯀꯣ, ꯅꯣꯏ ꯈꯪꯒꯗꯕ ꯑꯃ꯫ ꯅꯪꯅ ꯍꯌꯦꯡꯗꯤ NCCꯒꯤ ꯃꯥꯔꯛ ꯍꯥꯞꯄꯒ ꯅꯪ ꯄꯥꯁ ꯇꯧꯕ ꯌꯥꯗꯦꯕ꯫ ꯅꯪꯁꯦ ꯑꯣꯟꯂꯤ ꯅꯁꯥꯒꯤ NCC mark ꯍꯥꯞꯇ꯭ꯔꯤꯉꯩꯗ ꯄꯥꯁ ꯇꯧꯔꯕ, ꯑꯗꯨ ꯃꯇꯨꯡꯗ NCC mark ꯀꯣꯟꯅ ꯍꯥꯞꯀꯅꯤ꯫ ꯁꯤ ꯅꯤꯌꯣꯝꯁꯨ ꯌꯥꯎꯕꯅꯦꯕꯀꯣ꯫ ꯑꯩꯈꯣꯏꯅ ꯃꯨꯟꯅ ꯄꯥꯔꯛꯀꯅꯤ, ꯑꯦꯛꯁꯄ꯭ꯂꯦꯟ ꯇꯧꯔꯛꯏꯁꯦ ꯅꯣꯏꯁꯨ ꯃꯨꯟꯅ ꯄꯥꯒꯗꯧꯅꯤ꯫ ꯉꯔꯥꯡ ꯊꯣꯛꯄ ꯅꯣꯇꯤꯁꯇꯣ ꯃꯀꯨꯞ ꯃꯇꯥ ꯋꯥꯍꯩ ꯋꯥꯇꯥ ꯁꯨꯅ ꯄꯥꯒꯗꯕ꯫ ꯑꯗꯨꯃꯥꯏꯅ ꯇꯧꯗꯅ NCC B ꯍꯥꯞꯄ ꯀꯥꯡꯕꯨꯅ, B ꯄꯥꯏꯕ ꯀꯥꯡꯕꯨꯗꯤ ꯃꯥꯔꯛ ꯌꯥꯝ ꯍꯥꯞꯇ꯭ꯔꯦꯀꯣ꯫ ꯑꯁꯤꯒꯤ 3% ꯄꯥꯔꯣ꯫ 3% ꯍꯥꯏꯗꯤ ꯁꯤ ꯅꯠꯇ꯭ꯔꯣ? ꯑꯣꯐ 160 ꯂꯥꯛꯑꯅꯦꯕ꯫ ꯑꯗꯨ 0 0 ꯀꯛꯅꯔꯕ꯫ ꯑꯗꯣ 16 3 48, 48ꯗ 10 ꯍꯦꯜꯂꯗꯤ ꯃꯌꯥꯝ ꯀꯌꯥ ꯇꯥꯔꯦ? 4.8 ꯃꯥꯔꯛꯁꯦ ꯍꯥꯞꯄꯦ ꯍꯥꯏꯕꯅꯦꯕ꯫ ꯌꯥꯗꯦꯀꯣ? ꯑꯗꯨꯃꯥꯏꯅ A ꯄꯥꯏꯕ ꯀꯥꯡꯕꯨꯁꯤꯅ ꯀꯌꯥ ꯑꯃ ꯍꯥꯞꯄꯅꯦ? 6, ꯑꯗꯨꯗꯤ 2 ꯅꯠꯇ꯭ꯔꯁꯦ? 3.2 ꯍꯥꯞꯄꯅꯦꯕ꯫ ꯁꯤꯅ 3.2 ꯃꯥꯔꯛ ꯍꯥꯞꯄꯅꯤ, ꯁꯤꯅ 4.8 ꯍꯥꯞꯄꯅꯤ, ꯁꯤꯅ 8 ꯃꯥꯔꯛ ꯍꯥꯞꯄꯅꯤ꯫ C ꯄꯥꯏꯕ ꯀꯥꯡꯕꯨꯗꯤ ꯌꯥꯝ ꯀꯥꯟꯅꯔꯦ ꯃꯌꯥꯝ ꯀꯣ꯫ ꯌꯦꯡꯉꯣ, ꯑꯩꯈꯣꯏꯅ ꯃꯌꯥꯝ ꯈ꯭ꯋꯥꯏꯗꯒꯤ ꯃꯔꯨ ꯑꯣꯏꯔꯤꯁꯦ ꯑꯦꯛꯖꯥꯃꯤꯅꯦꯁꯟꯁꯤ ꯀꯃꯥꯏꯅ ꯃꯥꯒꯤ ꯄꯦꯇꯔꯟꯗꯨ ꯌꯦꯡꯉꯁꯤꯀꯣ꯫ ꯀꯝꯄ꯭ꯌꯨꯇꯔ ꯕꯦꯁ ꯑꯦꯛꯖꯥꯝꯅꯤ, ꯑꯣꯞꯁꯟ ꯃꯔꯤ ꯃꯔꯤ ꯄꯤꯕ ꯑꯗꯨꯝ ꯑꯦꯛꯖꯥꯝꯅꯤ꯫ ꯅꯦꯒꯦꯇꯤꯚ ꯃꯥꯔꯛꯇꯤ 0.25 ꯂꯥꯛꯑꯅꯤ꯫ ꯑꯃ ꯍꯦꯛ ꯂꯥꯟꯕꯗ ꯀꯩꯗꯧꯏꯅꯣ? 0.25 ꯃꯥꯔꯛꯁ ꯀꯛꯀꯅꯤ ꯍꯥꯏꯕꯅꯤꯗ꯫ ꯁꯄꯣꯁ ꯀꯅꯥꯒꯨꯝꯕ ꯃꯤ ꯑꯃꯅꯅꯦ, ꯃꯥꯅ ꯀꯣꯏꯁꯟꯁꯦ, ꯀꯔꯦꯛꯁꯤꯅ 60 ꯆꯨꯝꯃꯦꯕ, ꯔꯣꯡꯁꯤꯅ ꯃꯥꯅ 8 ꯀꯣꯏꯁꯟ ꯂꯥꯜꯂꯦ ꯈꯜꯂꯁꯦ꯫ 60 ꯀꯣꯏꯁꯟ ꯆꯨꯝꯃꯦ, 8 ꯀꯣꯏꯁꯟ ꯂꯥꯜꯂꯦꯕ꯫ ꯑꯗꯨꯗꯤ ꯃꯥꯏ ꯃꯥꯔꯛꯁꯦ ꯀꯃꯥꯏꯅ ꯄꯥꯅꯤ? ꯃꯥ ꯀꯣꯏꯁꯟ ꯑꯃꯃꯝꯗ ꯃꯥꯔꯛ 2 ꯄꯤꯕꯅꯤ, 2ꯅ ꯄꯨꯔꯤꯗꯤ ꯃꯥꯔꯛ ꯀꯌꯥ ꯇꯥꯔꯦ ꯃꯥꯅ ꯐꯪꯉꯤꯁꯦ? 120 ꯐꯪꯉꯕ? 120 ꯐꯪꯉꯦ꯫ ꯑꯗꯨꯒꯤ ꯃꯥꯏ ꯑꯔꯥꯟꯕꯁꯤꯅ ꯑꯃꯨꯛ ꯀꯅꯥ ꯄꯨꯔꯤꯗꯣꯏꯕ? 0.5 ꯄꯨꯔꯤꯅꯦꯕ꯫ 0.5 ꯄꯨꯔꯤꯕ ꯍꯥꯏꯁꯦ ꯀꯩꯗꯧꯔꯦ? 5 8 40 ꯍꯥꯏꯗꯤ ꯄꯣꯏꯟ ꯑꯃꯒ 4꯫ 4 ꯃꯥꯔꯛꯁꯦ ꯅꯦꯒꯦꯇꯤꯚ ꯆꯠꯊꯣꯛꯈ꯭ꯔꯅꯤ꯫ ꯑꯗꯨ ꯀꯌꯥ ꯇꯥꯔꯦ ꯁꯦ? 116 ꯃꯥꯔꯛ ꯐꯪꯉꯦ ꯍꯥꯏꯅꯤ꯫ ꯁꯨꯃꯥꯏꯅ ꯄꯥꯒꯗꯕ ꯃꯥꯔꯛ ꯄꯥꯕꯁꯦ, ꯅꯦꯒꯦꯇꯤꯚ ꯂꯧꯊꯣꯛꯄꯒꯤ ꯃꯑꯣꯡꯁꯦ ꯁꯤꯅꯦꯕꯀꯣ꯫ ꯑꯗꯣ ꯀꯣꯏꯁꯟ ꯌꯦꯡꯉꯣ, ꯄꯥꯔꯠ A, part B ꯂꯩꯇ꯭ꯔꯁꯦ? ꯌꯦꯡꯉꯨꯀꯣ, part B, part C, ꯁꯤ ꯄꯥꯔꯠ A ꯍꯥꯞꯄꯝꯗ꯭ꯔꯦ ꯃꯥꯅꯀꯣ꯫ ꯀꯩꯅꯣ, ꯍꯟꯖꯤꯟ ꯍꯟꯖꯤꯟ ꯏ ꯂꯩꯔꯝꯃꯦ, number of question, part B, part C, part D꯫ ꯃꯥꯏꯁꯤ ꯀꯩꯅꯣ? General knowledge, general awareness, elementary. ꯏꯕꯗ ꯈꯔ, ꯅꯝꯕꯗ ꯈꯔ ꯁꯣꯏꯔꯦꯀꯣ꯫ ꯅꯝꯕꯗ ꯁꯣꯏꯖꯔꯁꯨ ꯀꯩꯁꯨ ꯀꯥꯏꯗꯦꯁꯦ꯫ ꯄꯥꯔꯠ Aꯗꯅ ꯀꯩ ꯂꯩꯗꯣꯏꯅꯣ? ꯖꯦꯅꯔꯦꯜ ꯅꯣꯂꯦꯖ, ꯀꯩꯅꯣ, ꯔꯤꯖꯅꯤꯡ ꯂꯩꯗꯣꯏꯅꯦꯀꯣ꯫ ꯄꯥꯔꯠ Bꯗꯅ general knowledge and general awareness ꯍꯥꯏꯁꯤ ꯂꯩ, GK ꯂꯩꯗꯣꯏꯅꯦꯕ꯫ ꯄꯥꯔꯠ Aꯗ ꯂꯩꯕꯁꯦ ꯃꯌꯥꯝ ꯀꯩꯅꯣ ꯑꯣꯏꯒꯗꯕ, ꯔꯤꯖꯅꯤꯡ ꯂꯩꯗꯣꯏꯅꯦ꯫ ꯀꯣꯏꯁꯟ 20 20ꯅꯦꯕꯀꯣ, 20 20 ꯄꯨꯟꯅ 80ꯅꯦꯕ꯫ ꯑꯗꯨꯒ ꯃꯥꯔꯛꯅ 2 2 ꯄꯤꯔꯒ 40 40, 44, 120 ꯑꯣꯏꯒꯗꯧꯅꯤꯀꯣ꯫ ꯃꯥꯅ ꯈꯤꯇꯪ ꯅꯝꯕ ꯁꯣꯏꯕꯗꯣ ꯀꯔꯤꯝ ꯈꯜꯂꯨꯔꯅꯨ ꯀꯣ, ꯑꯗꯨꯃ ꯇꯥꯏꯄꯤꯡ ꯃꯤꯁꯇꯦꯛꯅꯤ ꯈꯜꯂꯁꯦꯀꯣ꯫ ꯌꯥꯔꯕ? ꯑꯗꯨꯒ ꯍꯌꯦꯡꯅꯦ, ꯃꯥꯔꯛꯁꯦ ꯆꯞ ꯃꯥꯟꯅꯔꯛꯄꯒꯤ ꯀꯟꯗꯤꯁꯟ ꯑꯃ ꯂꯩꯕ, ꯑꯗꯨꯒꯤ ꯋꯥꯔꯤ ꯑꯃ ꯄꯜꯂꯝꯒꯦꯕꯀꯣ꯫ ꯃꯤ ꯑꯃꯒ ꯃꯤ ꯑꯃꯒꯁꯦ ꯍꯌꯦꯡ ꯄꯣꯏꯟꯗꯕꯨ ꯌꯦꯡꯅꯔꯀꯥꯟꯗ ꯅꯣꯔꯃꯦꯂꯥꯏꯖꯦꯁꯟ ꯇꯧꯔꯀꯥꯟꯗ ꯃꯥꯔꯛ ꯆꯞ ꯃꯥꯟꯅꯔꯕ, ꯀꯔꯝꯕ ꯃꯤꯅ ꯃꯥꯔꯛ ꯍꯦꯟꯅ ꯊꯕꯛ ꯑꯣꯏꯅ ꯈꯟꯈꯤꯅꯤ ꯍꯥꯏ ꯇꯥꯔꯒꯗꯤ, ꯑꯍꯥꯟꯕ ꯄꯥꯔꯠ A ꯔꯤꯖꯅꯤꯡꯁꯤꯗ ꯃꯥꯔꯛ ꯋꯥꯡꯕ ꯃꯤ ꯊꯤꯔꯛꯀꯅꯦꯕ꯫ ꯔꯤꯖꯅꯤꯡꯗꯁꯨ ꯃꯥꯔꯛ ꯆꯞ ꯃꯥꯟꯅ ꯐꯪ ꯂꯩꯔꯝꯃꯕ, ꯑꯅꯤꯁꯨꯕꯗ ꯄꯥꯔꯠ B, GKꯗ ꯃꯥꯔꯛ ꯋꯥꯡꯕ ꯃꯤ ꯑꯃ ꯊꯤꯔꯛꯀꯅꯦꯕ꯫ ꯁꯤꯃꯁꯨ ꯃꯣꯏ ꯔꯨꯜꯁꯤꯗ ꯌꯥꯎꯔ ꯂꯩ꯫ ꯑꯗꯣ ꯔꯤꯖꯅꯤꯡꯗ ꯃꯥꯔꯛ ꯋꯥꯡꯕ ꯗꯔꯀꯥꯔ ꯑꯣꯏ꯫ ꯑꯗꯨꯒ ꯃꯦꯠꯁꯀ ꯁꯤꯒꯤ ꯀꯩꯅꯣꯒꯁꯦ, ꯏꯪꯂꯤꯁꯀꯁꯦ, ꯏꯪꯂꯤꯁ ꯄꯦꯄꯔꯁꯦ ꯁꯤꯗꯗꯤ ꯑꯗꯨ ꯇꯧꯗꯦꯀꯣ꯫ ꯁꯤꯃꯁꯨ ꯌꯥꯎꯔ ꯂꯩꯔꯦꯀꯣ ꯃꯌꯥꯝ꯫ ꯑꯗꯨꯅ ꯅꯦꯒꯦꯇꯤꯞ ꯃꯥꯔꯛ ꯂꯩꯕꯅꯤꯅ ꯃꯌꯥꯝ ꯑꯩꯈꯣꯏ ꯄꯪꯈꯣꯠ ꯈꯣꯠꯆꯤꯟꯕ ꯌꯥꯗꯦ꯫ ꯃꯥꯒꯤ ꯁꯤꯂꯦꯕꯁꯇꯨ ꯁꯤꯅꯤ, ꯖꯦꯅꯔꯦꯜ ꯏꯟꯇꯦꯂꯤꯖꯦꯟꯁ ꯑꯦꯟ ꯔꯤꯖꯅꯤꯡꯗꯣ ꯀꯣ꯫ ꯁꯤꯗꯩꯁꯤꯗ ꯃꯣꯏ ꯏꯔꯤꯁꯤ ꯄꯨꯂꯞ ꯑꯣꯏꯅ ꯏꯊꯣꯛꯑꯔꯣꯏ, ꯒ꯭ꯌꯥꯟ ꯇꯥꯔꯔꯣꯏꯀꯣ꯫ ꯑꯩꯅ ꯁꯨꯝ ꯆꯥꯎꯔꯥꯛꯄ ꯑꯃ ꯄꯤꯕꯒꯤ ꯋꯥꯅꯤ, ꯑꯩꯈꯣꯏꯅ ꯂꯥꯏꯔꯤꯛ ꯇꯥꯛꯄꯗ ꯑꯗꯨꯝ ꯄꯟꯗꯧ ꯂꯩꯔꯕꯅꯤ ꯑꯩꯅ ꯑꯗꯨꯝ ꯀꯣ꯫ ꯌꯥꯝ ꯀꯟꯅ ꯂꯨꯕ ꯅꯠꯇꯦ ꯔꯤꯖꯅꯤꯡꯁꯤ, ꯑꯗꯨꯕꯨ ꯂꯨꯗ꯭ꯔꯒꯁꯨ ꯃꯤ ꯁꯥꯇ꯭ꯔꯁꯤꯡꯁꯤ ꯃꯇꯝ ꯌꯥꯝ ꯆꯪꯅ ꯍꯣꯠꯅꯕꯁꯦ ꯁꯤꯗꯅꯦꯕ꯫ ꯃꯇꯝ ꯆꯪꯕꯁꯤꯗ ꯃꯦꯠꯁ ꯇꯧꯉꯥꯏ ꯃꯇꯝ ꯂꯩꯍꯧꯗꯕꯒꯤ ꯄ꯭ꯔꯣꯕ꯭ꯂꯦꯝꯅꯤ꯫ GKꯒꯤꯅ ꯁꯤ ꯂꯩꯔꯦ꯫ ꯑꯗꯒꯤ ꯏꯂꯤꯃꯦꯟꯇꯔꯤ ꯃꯦꯠꯁ ꯍꯥꯏꯕꯗꯤ ꯅꯣꯏꯒꯤꯗꯤ ꯃꯦꯠꯁ ꯌꯥꯝ ꯀꯟꯅ ꯂꯨꯕꯗꯤ ꯅꯠꯇꯦ, ꯂꯨꯕꯗꯤ ꯅꯠꯇꯦ ꯍꯥꯏꯕ ꯋꯥꯅꯤ꯫ ꯃꯦꯊꯃꯦꯇꯤꯛꯁ ꯍꯥꯏꯕꯁꯦ ꯑꯩꯈꯣꯏꯅ ꯃꯤꯅꯤꯠ 1ꯒꯤ ꯃꯅꯨꯡꯗ ꯍꯣꯠꯅꯕ ꯍꯣꯠꯅꯔꯀꯥꯟꯗꯅꯦꯕ ꯍꯌꯦꯡ ꯅꯪꯗꯕ ꯄ꯭ꯔꯣꯕ꯭ꯂꯦꯝ ꯂꯥꯛꯇꯣꯏꯁꯦ꯫ ꯂꯥꯏꯗꯤ ꯂꯥꯏ, ꯇꯧꯕꯇꯕꯨ ꯑꯩꯈꯣꯏꯅ ꯄꯨꯔꯤꯕ ꯌꯦꯟꯅꯕ ꯇꯞꯇꯅ ꯑꯪꯀꯗꯣ ꯑꯩꯈꯣꯏꯅ ꯊꯦꯡꯅꯗ꯭ꯔꯤꯕ ꯇꯥꯏꯞ ꯍꯪꯖꯤꯜꯂꯀꯥꯟꯗꯗꯤ ꯑꯩꯈꯣꯏ ꯑꯦꯛꯖꯥꯝꯗ ꯃꯇꯝ ꯅꯪꯗꯕꯒꯤ ꯄ꯭ꯔꯣꯕ꯭ꯂꯦꯝꯁꯦ ꯁꯥꯇ꯭ꯔ 100ꯒꯤ ꯃꯅꯨꯡꯗ 80%, 90% ꯁꯨꯝ ꯃꯌꯥꯝ ꯇꯧꯒꯜꯂꯦꯕ꯫ GD ꯊꯥꯅꯤ ꯂꯥꯛꯄ ꯃꯤꯁꯦ, ꯂꯥꯏꯔꯤꯛ ꯍꯩꯕ ꯃꯤꯁꯦ ꯈꯔ ꯇꯥꯡꯉꯦꯀꯣ꯫ ꯃꯁꯥꯏ ꯈꯔ ꯍꯩꯕ ꯃꯤꯁꯨ ꯌꯥꯎꯋꯦ꯫ ꯑꯗꯣ ꯍꯩꯇꯕꯅ ꯑꯌꯥꯝꯕ ꯂꯥꯛꯄꯅ ꯃꯔꯝ ꯑꯣꯏꯔꯀꯥꯟꯗ ꯃꯇꯝ ꯅꯪꯗꯕꯒꯤ ꯄ꯭ꯔꯣꯕ꯭ꯂꯦꯝꯁꯦ ꯑꯩꯒꯤ ꯁꯥꯇ꯭ꯔ ꯃꯌꯥꯝ ꯊꯥꯈꯤꯕꯗꯨꯁꯨ ꯂꯣꯏ ꯍꯥꯏꯌꯦꯕ, "ꯁꯥꯔ, ꯅꯪꯍꯧꯗꯦꯒ ꯑꯗꯨ ꯇꯧꯗꯦꯒ", ꯁꯥꯇ꯭ꯔ ꯈꯤꯇꯪ ꯈꯛꯇꯅꯦꯕ꯫ ꯌꯥꯝ ꯍꯩꯕ ꯁꯥꯇ꯭ꯔꯗꯨꯐꯥꯎ ꯃꯇꯝ ꯂꯦꯝꯃꯤꯒ ꯍꯥꯏꯕꯗꯤ ꯑꯝꯇ ꯌꯥꯎꯗ꯭ꯔꯤ ꯍꯥꯏꯇꯥꯔꯦꯀꯣ꯫ ꯑꯗꯨꯅ ꯃꯅꯤꯄꯨꯔꯗ ꯀꯝꯄꯤꯇꯤꯁꯟꯁꯦ ꯈꯤꯇꯪ ꯅꯦꯝꯂꯞꯅ ꯂꯩꯕꯒꯤ ꯐꯔꯤꯅꯤꯀꯣ꯫ ꯑꯣꯜ ꯏꯟꯗꯤꯌꯥ ꯑꯣꯏꯔꯝꯃꯗꯤ ꯕꯦꯔꯥ ꯈꯔ ꯇꯥꯅꯤ ꯍꯥꯏꯇꯥꯔꯦ꯫ ꯁꯨꯃꯥꯏꯅ ꯂꯩꯔꯦ꯫ ꯑꯗꯨꯒ ꯊꯥꯕꯁꯦ ꯑꯃꯨꯛꯁꯨ ꯂꯩꯀꯣ꯫ ꯑꯩꯈꯣꯏꯅ ꯑꯦꯛꯖꯥꯝ ꯊꯥꯕ ꯃꯇꯝꯗ ꯂꯦꯡꯒ꯭ꯋꯦꯖꯁꯦ ꯀꯩꯅꯣꯁꯨ ꯌꯥꯏ꯫ ꯑꯩꯈꯣꯏꯒꯤ ꯃꯅꯤꯄꯨꯔꯤ ꯂꯣꯟꯁꯦ, ꯃꯅꯤꯄꯨꯔꯤꯒꯤ ꯂꯣꯟꯁꯤꯁꯨ ꯊꯥꯕ ꯌꯥꯏꯕ꯫ ꯏꯪꯂꯤꯁꯀꯤ ꯄꯦꯄꯔ ꯑꯃ ꯌꯥꯎꯕꯗꯣ, ꯀꯩꯅꯣꯁꯦ, ꯁ꯭ꯀ꯭ꯔꯤꯞ ꯍꯥꯏꯇꯥꯔꯦꯀꯣ, ꯀꯣꯏꯁꯟ ꯁ꯭ꯀ꯭ꯔꯤꯞꯁꯤ ꯃꯅꯤꯄꯨꯔ ꯂꯣꯟꯗ ꯊꯥꯕ ꯌꯥꯏ꯫ ꯑꯗꯨ ꯃꯅꯤꯄꯨꯔ ꯂꯣꯟ ꯊꯥꯕꯁꯦ ꯕꯪꯒꯥꯂꯤ ꯃꯌꯦꯛ ꯊꯣꯛꯏ ꯍꯥꯏ꯫ ꯑꯩꯈꯣꯏꯗꯤ ꯊꯥꯔꯨꯕ ꯅꯠꯇꯕꯅꯤꯅ ꯈꯪꯗ꯭ꯔꯤ꯫ ꯁꯥꯇ꯭ꯔ ꯊꯥꯔꯨꯕꯁꯤꯡ ꯃꯃꯥꯡ ꯆꯍꯤ ꯊꯥꯕꯗꯨꯅ ꯕꯪꯒꯥꯂꯤ ꯊꯣꯛꯏ ꯍꯥꯏꯀꯣ꯫ ꯑꯗꯣ ꯕꯪꯒꯥꯂꯤꯗ ꯊꯣꯛꯄꯅ ꯐꯕ꯭ꯔꯥ, ꯏꯪꯂꯤꯁ ꯃꯦꯗꯤꯌꯝ ꯊꯥꯕꯅ ꯐꯕ꯭ꯔꯥ ꯍꯥꯏꯕꯁꯦ ꯅꯁꯥꯅ ꯗꯤꯁꯥꯏꯠ ꯇꯧ꯫ ꯑꯩꯒꯤ ꯑꯣꯏꯅꯗꯤꯅꯦ, ꯏꯪꯂꯤꯁꯇ ꯑꯗꯨꯝ ꯊꯥꯅꯤꯡꯉꯤ꯫ ꯑꯩꯅ ꯂꯥꯏꯔꯤꯛ ꯇꯥꯛꯀꯥꯟꯗꯗꯤ ꯏꯪꯂꯤꯁꯇ ꯏꯗꯣꯏꯅꯤ ꯀꯣꯏꯁꯟꯒꯁꯦꯀꯣ, ꯅꯠꯇ꯭ꯔꯥ? ꯑꯗꯣ ꯍꯌꯦꯡꯗꯣ ꯃꯩꯇꯩꯂꯣꯟ ꯍꯟꯗꯣꯔꯛꯀꯥꯟꯗ ꯑꯥꯔꯊ ꯆꯨꯅꯕꯒ ꯆꯨꯅꯗꯕ ꯃꯌꯥꯝ ꯂꯥꯏꯔꯤꯛ ꯉꯥꯎꯔꯛꯀꯅꯦꯕ꯫ ꯃꯁꯤ ꯑꯩꯅ ꯑꯉꯥꯡ ꯅꯕꯗ ꯑꯉꯥꯡ ꯁꯨꯝ ꯇꯨꯏꯁꯟ ꯇꯦꯛ ꯇꯦꯛ ꯇꯧꯕꯤꯈꯤ ꯀꯥꯟꯗ ꯈꯪꯕ ꯑꯃ ꯂꯩꯌꯦꯕ꯫ ꯒ꯭ꯌꯥꯟ ꯇꯥꯕ꯭ꯔꯥ ꯍꯥꯏꯁꯦ? ꯃꯩꯇꯩ ꯃꯌꯦꯛꯇ ꯍꯟꯗꯣꯔꯛꯀꯥꯟꯗ ꯑꯩꯈꯣꯏꯒꯤ ꯏꯪꯂꯤꯁꯀꯤ ꯑꯣꯏꯕ ꯑꯥꯔꯊ ꯒ꯭ꯌꯥꯟ ꯃꯦꯟ ꯇꯥꯅꯗꯕꯒ ꯂꯩꯈꯤꯕꯀꯣ꯫ ꯑꯗꯨꯅ ꯏꯪꯂꯤꯁꯁꯤ ꯀꯩꯁꯨ ꯌꯥꯝ ꯀꯟꯅ, ꯅꯣꯏ ꯏꯪꯂꯤꯁ ꯃꯦꯗꯤꯌꯝꯗ ꯇꯝꯃꯛꯄ ꯉꯥꯛꯇꯅꯤ꯫ ꯑꯗꯣ ꯏꯪꯂꯤꯁ ꯃꯦꯗꯤꯌꯝꯗ ꯇꯝꯕ ꯑꯣꯏꯕꯅꯤꯅ ꯏꯪꯂꯤꯁ ꯃꯦꯗꯤꯌꯝ ꯊꯥꯕꯗꯨꯅ ꯈꯔ ꯐꯒꯗ꯭ꯔꯅ ꯑꯩꯒꯤ ꯋꯥꯈꯜꯅꯤꯀꯣ꯫ ꯁꯤꯗꯤ ꯅꯣꯏ ꯅꯁꯥꯒꯤ ꯈꯟꯖꯔꯣ ꯍꯥꯏꯇꯥꯔꯦꯀꯣ꯫ ꯑꯗꯨꯅꯗꯤ ꯐꯅꯤ ꯈꯜꯂꯦ ꯑꯩ ꯋꯥꯈꯜꯗ꯫ ꯅꯁꯥꯒꯤ ꯑꯄꯥꯝꯕꯅꯦ, ꯑꯗꯨꯕꯨꯗꯤ ꯑꯩ ꯀꯩꯝ ꯍꯥꯏꯅꯤꯡꯉꯥꯏ ꯂꯩꯇꯦ꯫ ꯌꯦꯡꯉꯣ, ꯑꯗꯨꯒ ꯑꯩ ꯐꯤꯖꯤꯀꯦꯜ ꯇꯦꯁ ꯃꯇꯥꯡꯗꯁꯨ ꯀꯩꯅꯣꯝ ꯍꯥꯏꯔꯝꯒꯦ꯫ ꯐꯤꯖꯤꯀꯦꯜ ꯇꯦꯁ ꯅꯣꯏ ꯆꯦꯟꯗꯣꯏꯁꯦ ꯍꯌꯦꯡꯀꯣ, 5 ꯀꯤꯂꯣꯃꯤꯇꯔ ꯏꯟ 24 ꯃꯤꯅꯠꯁ ꯆꯦꯟꯗꯣꯏꯅꯤꯀꯣ꯫ ꯅꯨꯄꯥꯒꯤꯅꯤꯀꯣ꯫ ꯀꯤꯂꯣꯃꯤꯇꯔ 5ꯁꯦ 24 ꯃꯤꯅꯠ ꯆꯦꯟꯗꯣꯏꯅꯤ꯫ ꯅꯨꯄꯤꯅ ꯀꯌꯥ? 1.6 ꯀꯤꯂꯣꯃꯤꯇꯔꯁꯦ 8 ꯍꯥꯐ ꯃꯤꯅꯠꯇ ꯆꯦꯟꯗꯣꯏꯅꯤꯀꯣ꯫ ꯌꯥꯅꯕ꯭ꯔꯥ ꯍꯥꯏꯁꯦ? For candidate other than those belonging to the Ladakh region, for candidates other than Ladakh ꯅꯠꯇꯕ ꯀꯥꯡꯕꯨꯒꯤꯅꯤꯀꯣ꯫ ꯂꯗꯥꯛ ꯔꯤꯖꯟꯒꯤꯗꯤ ꯁꯤ ꯃꯣꯏ ꯁꯨꯃꯥꯏꯅ ꯇꯧꯋꯤ, ꯅꯨꯄꯥꯒꯤꯅ 1.6 ꯀꯤꯂꯣꯃꯤꯇꯔꯁꯦ 7 ꯃꯤꯅꯠꯇ ꯂꯥꯏꯔꯦ, ꯑꯥꯔꯃꯤ ꯂꯝꯖꯦꯟꯅ ꯍꯦꯟꯅ ꯂꯥꯏ꯫ 800 ꯃꯤꯇꯔꯁꯤꯅ 5 ꯃꯤꯅꯠꯇ ꯆꯦꯟꯅꯤ ꯍꯥꯏꯔꯤ ꯂꯗꯥꯛ ꯔꯤꯖꯟꯒꯤꯀꯣ꯫ ꯂꯗꯥꯛ ꯅꯠꯇꯕꯒꯤꯗꯤ ꯁꯤ ꯂꯩꯔꯦ, ꯁꯤꯃ ꯈꯪꯉꯣ꯫ ꯑꯗꯒꯤ ꯑꯃꯨꯛ ꯍꯥꯏꯠꯀꯤ ꯃꯇꯥꯡꯗꯁꯨ ꯌꯦꯡꯉꯣ꯫ ꯑꯩꯈꯣꯏ ꯍꯥꯏꯠꯀꯤ ꯃꯇꯥꯡꯗ ꯌꯥꯝ ꯍꯪꯕ ꯂꯩꯕ, ꯅꯨꯄꯤꯗꯁꯨ ꯉꯥꯏ, ꯍꯥꯏꯠ ꯁꯨꯏꯒ ꯁꯨꯗꯦꯒ ꯇꯧꯅꯕ ꯂꯩꯌꯦꯕꯀꯣ꯫ ꯑꯗꯣ ꯑꯩꯈꯣꯏꯅ ꯌꯦꯡꯉꯣ, ꯁꯦꯗꯨꯜ ꯇ꯭ꯔꯥꯏꯕ ꯑꯣꯏꯔꯒꯅ ꯀꯩꯗꯧꯔꯦ? ꯅꯨꯄꯥꯗ ꯁꯤ, ꯅꯨꯄꯤꯗ ꯁꯤ꯫ All Scheduled Tribe candidate of North Eastꯀꯤꯗ, north ꯏꯁꯀꯤ ꯁꯦꯗꯨꯜ ꯇ꯭ꯔꯥꯏꯕꯀꯤꯗꯤ ꯀꯌꯥꯅꯣ? 157 ꯑꯣꯏꯔꯀꯥꯟꯗ ꯅꯨꯄꯤꯒꯤꯅ 147 ꯑꯣꯏꯔꯤꯕ꯫ ꯁꯤ ꯈꯪꯖꯤꯜꯂꯣꯕ꯫ ꯀꯩꯅꯣ? ꯅꯣꯔꯠ ꯏꯁꯇꯔꯟ ꯁ꯭ꯇꯦꯠ, ꯃꯅꯤꯄꯨꯔꯒꯨꯝꯕ ꯅꯣꯔꯠ ꯏꯁꯀꯤ ꯁ꯭ꯇꯦꯠꯀꯤꯗꯤ ꯀꯌꯥ ꯑꯣꯏ? ꯅꯨꯄꯥꯗ ꯀꯌꯥꯅꯣ? ꯑꯩꯈꯣꯏ ꯅꯣꯔꯠ ꯏꯁ ꯅꯠꯇ꯭ꯔꯣ? ꯑꯩꯈꯣꯏꯒꯤꯗꯤ ꯁꯤ ꯌꯥꯎꯔꯤ ꯇꯨ꯫ ꯅꯣꯔꯠ ꯏꯁ ꯁ꯭ꯇꯦꯠꯅꯤꯅ ꯑꯩꯈꯣꯏ ꯅꯨꯄꯥꯗ 162.5 ꯌꯧꯒꯗꯕꯅꯤꯀꯣ ꯅꯣꯏ, ꯅꯨꯄꯥ ꯑꯣꯏꯕꯁꯤꯡ ꯅꯣꯏ꯫ ꯑꯗꯨ ꯅꯨꯄꯤ ꯑꯣꯏꯕꯒꯤꯅ ꯀꯩꯗꯧ ꯇꯥꯔꯦ? 152.5 ꯌꯧꯒꯗꯕ꯫ ꯅꯁꯥꯅ ꯁꯤ ꯆꯦꯛ ꯇꯧꯖꯔꯣꯀꯣ, ꯃꯔꯨ ꯑꯣꯏꯁꯦ꯫ ꯑꯗꯨꯅ ꯑꯇꯩꯒꯤ ꯐꯤꯖꯤꯀꯦꯜ ꯀꯟꯗꯤꯁꯟꯁꯤꯡꯗꯨꯗꯤ ꯑꯩꯈꯣꯏꯅ ꯑꯗꯨꯝ ꯅꯣꯏꯅꯁꯨ ꯈꯔ ꯌꯦꯡꯖꯔꯣ꯫ ꯁꯤꯗꯤ ꯑꯩꯅ ꯃꯔꯨ ꯑꯣꯏꯕ, ꯍꯥꯏꯠꯀꯤ ꯃꯇꯥꯡ ꯈ꯭ꯋꯥꯏ ꯃꯔꯨ ꯑꯣꯏꯕꯁꯤꯅꯦꯕ ꯑꯩꯅ ꯅꯣꯏꯗ ꯄꯟꯅꯤꯡꯉꯤꯁꯦ꯫ ꯌꯥꯔꯕ? ꯑꯗꯨꯒ ꯐꯣꯝ ꯊꯥꯖꯤꯟ ꯃꯇꯝꯗ ꯅꯣꯏ ꯆꯦꯛꯁꯤꯟꯒꯗꯕꯁꯦ, ꯍꯧꯖꯤꯛꯁꯤ ꯌꯥꯝ ꯃꯔꯨ ꯑꯣꯏꯕ ꯇꯥꯡꯀꯛ ꯌꯧꯁꯤꯜꯂꯦ꯫ ꯐꯣꯝ ꯊꯥꯖꯤꯟꯕ ꯌꯧꯕ ꯃꯇꯝꯗꯅꯦꯀꯣ ꯃꯌꯥꯝ, ꯅꯣꯏꯅꯅꯦ, BSFꯀꯤ ꯀꯣꯗ Aꯅꯤ, CISFꯀꯤ Bꯅꯤ, ꯅꯣꯏꯅ ꯚꯦꯀꯦꯟꯁꯤꯗꯨ ꯌꯦꯡꯉꯁꯦꯕ꯫ ꯍꯧꯖꯤꯛ ꯚꯦꯀꯦꯟꯁꯤ, ꯃꯅꯤꯄꯨꯔꯒꯤ ꯚꯦꯀꯦꯟꯁꯤ ꯑꯩ ꯉꯁꯥꯏ ꯅꯣꯇꯤꯁ ꯑꯥꯎꯠ ꯇꯧꯔꯕꯅꯤ, ꯉꯔꯥꯡꯗꯤ ꯇꯧꯗꯦ, ꯉꯁꯤ ꯇꯧꯔꯦꯀꯣ꯫ ꯇꯧꯕꯗꯣ ꯑꯩ ꯃꯅꯤꯄꯨꯔꯒꯤ ꯇꯣꯉꯥꯟꯅ ꯑꯩꯅ ꯇꯥꯏꯞ ꯇꯧꯊꯣꯛꯑ ꯊꯝꯃꯕꯅꯦꯕ꯫ ꯚꯦꯀꯦꯟꯁꯤ ꯀꯌꯥ ꯀꯌꯥ ꯂꯩꯒꯦ, ꯁꯦꯗꯨꯜ ꯀꯥꯁꯀꯤꯅ OBCꯒꯤ ꯀꯌꯥꯅꯣ, ꯑꯩ ꯂꯣꯏꯅ ꯇꯦꯟꯇꯦꯇꯤꯞꯅꯤꯀꯣ, ꯑꯗꯣ ꯍꯦꯟꯒꯠꯂꯛꯈꯤꯗꯣꯏꯅꯤ꯫ ꯑꯗꯨ ꯂꯩꯔꯦ꯫ ꯑꯗꯨ ꯌꯦꯡꯉꯀꯥꯟꯗ ꯅꯪꯅ ꯐꯣꯝ ꯊꯥꯖꯤꯟ ꯃꯇꯝꯗ ꯚꯦꯀꯦꯟꯁꯤ ꯈꯔ ꯌꯥꯝꯃꯤ, BSF ꯄꯥꯝꯕ꯭ꯔꯥ ꯅꯠꯇ꯭ꯔꯒ ꯀꯩ ꯄꯥꯝꯕꯒꯤ ꯃꯇꯨꯡ ꯏꯟꯅ ꯀꯣꯗ ꯅꯝꯕꯔꯁꯤ ꯌꯥꯎꯔ ꯌꯥꯎꯔꯒ ꯑꯗꯨꯝ ꯅꯣꯏꯅ ꯄ꯭ꯔꯤꯐꯔꯦꯟꯁ ꯄꯤꯈ꯭ꯔꯣꯕ꯫ ꯑꯗꯨꯒꯤ ꯃꯇꯨꯡ ꯁꯤ ꯃꯦꯟꯕ ꯍꯦꯛ ꯁꯤꯅꯤꯀꯣ ꯌꯥꯝ ꯆꯦꯛꯁꯤꯟꯗꯣꯏꯁꯦ, ꯃꯦꯟ ꯐꯣꯀꯁ ꯇꯧꯒꯗꯕ꯫ ꯁꯤꯗ ꯅꯪꯅ ꯄ꯭ꯔꯤꯐꯔꯦꯟꯁ ꯄꯤꯕꯗꯨ ꯁꯣꯏ ꯇꯥꯔꯒꯗꯤ ꯅꯪ ꯀꯣ ꯚꯦꯀꯦꯟꯁꯤ ꯑꯌꯥꯝꯕꯗ ꯇꯧꯍꯧꯕꯅꯗꯤ ꯐꯩ꯫ ꯍꯌꯦꯡ ꯅꯪꯅ ꯄꯥꯝꯕ ꯊꯕꯛꯇꯣ ꯆꯨꯁ ꯇꯧꯍꯧꯕ꯫ ꯁꯤꯗ ꯍꯦꯛ ꯁꯣꯏꯅꯔꯗꯤ ꯅꯪꯅ ꯍꯦꯛꯇ ꯃꯊꯣꯡ ꯃꯔꯝ ꯐꯣꯝ ꯊꯥꯖꯤꯟꯕ ꯃꯤꯗꯨꯅ ꯍꯦꯛꯇ ꯑꯃꯅ ꯍꯦꯛꯇ ꯃꯀꯣꯛ ꯊꯪꯍꯟꯕꯤ ꯑꯃ ꯇꯧꯋꯦ ꯐꯣꯝ ꯊꯥꯖꯤꯟꯕ ꯃꯤꯁꯤꯡꯅꯀꯣ꯫ ꯅꯁꯥ ꯌꯥꯎꯗꯅ ꯃꯤꯉꯣꯟꯗ ꯐꯣꯝ ꯊꯥꯖꯤꯜꯂꯣ ꯊꯅꯝꯃꯅꯤ꯫ ꯃꯣꯏꯅ ꯊꯣꯛꯄ ꯑꯃ ꯇꯧꯔꯛꯀꯅꯤꯀꯣ꯫ ꯑꯗꯨꯀꯥꯟꯗꯨꯗ ꯄ꯭ꯔꯣꯕ꯭ꯂꯦꯝ ꯊꯣꯛꯇꯅꯕ ꯌꯥꯝꯅ ꯁꯤ ꯃꯇꯥꯡꯁꯦ ꯌꯥꯝ ꯆꯦꯛꯁꯤꯜꯍꯟꯅꯤꯡꯉꯤꯀꯣ꯫ ꯌꯥꯔꯦ ꯃꯌꯥꯝ ꯀꯣ, ꯃꯔꯛ ꯊꯠꯅꯀꯣ, ꯑꯩꯈꯣꯏꯒꯤ SSGDꯁꯤ ꯃꯥꯏ ꯄꯥꯛꯅꯤꯡꯕ ꯁꯥꯇ꯭ꯔꯁꯤꯡꯒꯤꯀꯣ, ꯑꯩ ꯚꯤꯗꯤꯑꯣꯁꯤ ꯂꯣꯏꯗ꯭ꯔꯤꯉꯩꯁꯤꯗ ꯑꯩꯅ ꯍꯥꯏꯅꯤꯡꯕ ꯑꯃ ꯂꯩꯀꯣ꯫ SSGDꯁꯦ ꯃꯅꯤꯄꯨꯔ ꯚꯦꯀꯦꯟꯁꯤꯁꯦ ꯍꯣꯏ, ꯌꯥꯝ ꯀꯟꯅ ꯅꯦꯝꯕꯁꯨ ꯑꯣꯏꯗꯦ, ꯃꯃꯥꯡ ꯆꯍꯤ ꯌꯦꯡꯅꯕꯗ ꯈꯔ ꯑꯗꯨꯝ ꯍꯦꯟꯀꯠ ꯂꯩꯔꯦ꯫ ꯑꯗꯣ ꯊꯕꯛꯇꯤ ꯈꯟꯅꯤꯡꯕ, ꯀꯣꯆꯤꯡꯗꯤ, ꯊꯕꯛꯇꯤ ꯏꯟꯗꯤꯌꯥꯟ ꯑꯥꯔꯃꯤꯁꯤꯅ ꯑꯒꯅꯤꯕꯤꯔ ꯍꯦꯛ ꯑꯣꯟꯈꯤꯕꯗꯒꯤ SSCGDꯁꯦ ꯃꯌꯥꯝꯅ ꯈ꯭ꯋꯥꯏ ꯄꯥꯝꯅꯕ ꯑꯣꯏꯔꯦ꯫ ꯀꯔꯞꯁꯟ ꯂꯩꯇꯕ, ꯅꯤꯌꯣꯝ ꯆꯨꯝꯅ ꯑꯦꯛꯖꯥꯝ ꯍꯥꯟꯅ ꯊꯥꯔꯒ ꯀꯣꯟꯅ ꯂꯝꯖꯦꯟ ꯆꯦꯟꯕ, ꯑꯗꯨꯒ ꯃꯦꯗꯤꯀꯦꯜ ꯇꯧꯔꯒ ꯌꯥꯝ ꯅꯤꯌꯣꯝ ꯆꯨꯝꯅ ꯊꯕꯛ ꯈꯟꯕ ꯑꯣꯏꯕꯅꯤꯅ ꯁꯤ ꯌꯥꯝ ꯄꯥꯝꯅ ꯈꯜꯂꯛꯏꯕꯀꯣ꯫ ꯕꯤꯒ ꯑꯣꯄꯣꯔꯆꯨꯅꯤꯇꯤꯅꯤ꯫ ꯑꯩꯒꯤ ꯁꯥꯇ꯭ꯔ ꯃꯌꯥꯝ ꯊꯦꯠꯂꯤꯁꯤꯡꯁꯦ, ꯃꯃꯥꯡꯗꯁꯨ ꯃꯌꯥꯝ ꯄꯨꯊꯣꯛꯈ꯭ꯔꯦꯀꯣ꯫ ꯊꯦꯠꯂꯤꯁꯤꯡꯁꯦ ꯃꯣꯏ ꯇꯣꯂꯣꯞ 50,000 ꯍꯦꯟꯅ ꯆꯥꯔꯤꯕ ꯍꯦꯛ ꯆꯪ ꯂꯣꯏꯕꯒ꯫ ꯇꯣꯂꯣꯞꯁꯨ ꯌꯥꯝ ꯆꯥꯎꯕ, ꯑꯗꯨꯒ ꯅꯍꯥꯁꯤꯡꯅꯁꯨ ꯌꯥꯝꯅ ꯇꯧꯕꯗ ꯌꯥꯝ ꯄꯥꯝꯅꯕ ꯊꯕꯛ ꯑꯣꯏꯈꯠꯂꯛꯏꯕꯀꯣ꯫ ꯑꯗꯣ ꯀꯣꯆꯤꯡꯗꯤ ꯑꯩꯒꯤ ꯃꯅꯤꯄꯨꯔꯒꯤ ꯃꯐꯝ ꯈꯨꯗꯤꯡꯗ ꯀꯣꯆꯤꯡ ꯃꯌꯥꯝ ꯂꯩꯔꯕꯅꯤꯅ ꯀꯝꯄꯤꯇꯤꯁꯟꯁꯦ ꯑꯗꯨꯛꯀꯤ ꯇꯐ ꯑꯣꯏꯕ ꯍꯦꯟꯒꯠꯂꯛꯏꯕ ꯆꯍꯤ ꯈꯨꯗꯤꯡꯒꯤꯀꯣ꯫ ꯑꯗꯨꯅ ꯍꯟꯗꯛꯁꯨ ꯀꯝꯄꯤꯇꯤꯁꯟꯗꯤ ꯍꯦꯟꯅ ꯇꯐ ꯑꯣꯏꯔꯛꯀꯅꯤ꯫ ꯃꯃꯥꯡ ꯆꯍꯤꯗ 60ꯗ ꯈꯟꯈꯤꯕꯗꯣ, OBC 60ꯗ ꯈꯟꯈꯤꯕꯁꯦ ꯍꯟꯗꯛꯁꯦ ꯀꯠ ꯑꯣꯐ ꯃꯥꯔꯛ ꯍꯦꯟꯒꯠꯂꯒ ꯀꯩꯗꯧꯔꯦ? 60 ꯁ꯭ꯋꯥꯏ ꯈꯜꯂꯔꯣꯏ, ꯍꯟꯗꯛ 70, 80 ꯃꯌꯥꯁꯦ ꯈꯜꯂꯛꯑꯅꯦꯕ꯫ ꯍꯟꯗꯛꯅ ꯑꯃꯨꯛ ꯍꯦꯟꯗꯣꯏ ꯅꯠꯇ꯭ꯔꯥ? 100 ꯃꯌꯥ ꯐꯪꯗ꯭ꯔꯗꯤ ꯌꯥꯗꯕ ꯐꯤꯕꯝ ꯂꯥꯛꯇꯣꯔꯦ꯫ ꯑꯗꯨꯅ ꯀꯣꯆꯤꯡꯁꯤ ꯌꯥꯝ ꯗꯔꯀꯥꯔ ꯑꯣꯏꯔꯛꯑꯦꯀꯣ꯫ ꯃꯁꯥꯅ ꯌꯥꯝꯅ ꯍꯩꯕ ꯃꯤꯗꯤ ꯀꯣꯆꯤꯡ ꯂꯥꯛꯇ꯭ꯔꯁꯨ ꯌꯥꯏ, ꯇꯧꯕꯇꯕꯨ ꯁꯨꯡꯁꯣꯏ ꯁꯣꯏꯗꯅ ꯍꯟꯗꯛꯀꯤ ꯑꯦꯇꯦꯝꯁꯤꯗ ꯊꯕꯛ ꯈꯟꯒꯦ ꯈꯟ ꯇꯥꯔꯒꯗꯤ ꯀꯣꯆꯤꯡꯁꯤ ꯑꯩꯒꯤ ꯑꯣꯏꯕ ꯑꯅꯧꯕ ꯕꯦꯆ ꯃꯌꯥꯝ ꯑꯃ ꯍꯥꯡꯉꯒ ꯂꯩꯔꯦ꯫ ꯑꯗꯨ ꯌꯥꯎꯅꯤꯡꯉꯒꯗꯤ ꯑꯩꯒꯤ ꯐꯣꯟ ꯅꯝꯕꯔ ꯁꯤꯗꯩꯁꯤꯗ ꯑꯗꯨꯝ ꯀꯟꯇꯦꯛ ꯇꯧꯔꯛꯑꯣ ꯀꯣ꯫ ꯑꯩ ꯑꯅꯧꯕ ꯀ꯭ꯂꯥꯁꯁꯤꯡꯗꯨꯗꯤ SSCGDꯒꯤ ꯏꯁꯄꯤꯁꯦꯜ ꯑꯣꯐꯂꯥꯏꯟ ꯕꯦꯆ, ꯑꯩꯗꯤ ꯄꯨꯟꯗꯦꯀꯣ꯫ GD ꯍꯥꯏꯔꯒ SSGD ꯉꯥꯛꯇꯅꯤ ꯇꯥꯛꯇꯣꯏꯁꯤ꯫ ꯑꯗꯨꯅ ꯑꯇꯣꯞꯄ ꯖꯦꯅꯔꯦꯜ ꯐꯥꯎꯟꯗꯦꯁꯟ ꯀꯣꯔꯁ ꯑꯗꯨꯃꯥꯏꯅ ꯄꯪꯄꯨꯟ ꯄꯨꯟꯕꯤꯗꯨꯗꯤ ꯇꯧꯔꯔꯣꯏ꯫ ꯑꯣꯡꯂꯤ GD ꯀꯣꯏꯁꯟ ꯅꯩꯅꯒꯅꯤ꯫ ꯄꯨꯡ 5:30ꯗꯒꯤꯅ 7:30 ꯑꯌꯨꯛ ꯂꯩꯔꯦ, ꯅꯨꯡꯊꯤꯟꯗꯁꯨ ꯁꯨꯃꯥꯏꯅ ꯂꯩꯔꯦ, ꯑꯗꯨꯒ ꯅꯨꯃꯤꯗꯥꯡ ꯌꯥꯆꯪꯕꯒꯤꯁꯨ ꯁꯤ ꯂꯩꯔꯦ꯫ ꯑꯣꯐꯂꯥꯏꯟ ꯉꯥꯛꯇꯅꯤꯀꯣ ꯁꯤꯅ꯫ ꯑꯗꯨꯒ ꯑꯩꯒꯤ ꯁ꯭ꯃꯥꯔꯠ ꯕꯣꯔꯗꯁꯤꯗꯀꯣ ꯂꯥꯏꯚ ꯑꯃꯁꯨꯡ ꯔꯦꯀꯣꯔꯗꯦꯠ ꯕꯦꯆ ꯑꯃꯁꯨ ꯄꯨꯡ 6ꯇꯒꯤ 8 PMꯗ ꯂꯩꯔꯤ SSGDꯒꯤꯀꯣ꯫ ꯑꯗꯣ SSCGDꯁꯤ ꯅꯠꯇꯕ ꯑꯇꯣꯞꯄ ꯑꯃꯁꯨ ꯍꯥꯏꯔꯝꯒꯦ꯫ ꯑꯣꯐꯤꯁꯥꯔ ꯇ꯭ꯔꯥꯏ ꯇꯧꯅꯤꯡꯕ ꯃꯤ ꯂꯩꯗꯅ, CGLꯒꯨꯝꯕ ꯀꯩꯒꯨꯝꯕꯒꯤꯗꯤ ꯇꯧꯕꯤꯗꯕ꯭ꯔꯥ? ꯑꯩꯁꯦ GDꯒꯨꯝꯕ ꯈꯔ ꯄꯤꯛꯄ ꯖꯣꯕ ꯈꯛꯇ ꯂꯥꯏꯔꯤꯛ ꯇꯥꯛꯄ꯭ꯔꯥ ꯍꯥꯏꯕ ꯀꯣꯏꯁꯟꯁꯨ ꯑꯗꯨꯝ ꯌꯥꯎꯗꯕ ꯅꯠꯇꯦ꯫ ꯑꯩ ꯇꯧꯏꯀꯣ꯫ CGLꯒꯤꯁꯨ CGL ꯐꯥꯎꯒꯗꯕ ꯃꯤ ꯇꯔꯦꯠ, ꯅꯤꯄꯥꯟ, 10ꯃꯨꯛ ꯁꯨꯕ ꯕꯦꯆ ꯑꯃ ꯁꯦꯝꯒꯠꯂꯤ꯫ ꯊꯥ 7, 8 ꯍꯦꯟꯅ ꯁꯦꯝꯃꯛꯑꯕꯅꯤ꯫ ꯍꯧꯖꯤꯛꯁꯨ ꯑꯗꯨꯝ ꯁꯦꯝꯗꯣꯏꯅꯤ ꯃꯣꯏ ꯐꯥꯎꯗ꯭ꯔꯤꯐꯥꯎ꯫ ꯍꯟꯗꯛꯀꯤ ꯆꯍꯤꯗꯤ ꯈꯤꯇꯪ ꯊꯥꯖꯕ ꯐꯠꯇꯦ, ꯃꯊꯪ ꯆꯍꯤꯗꯗꯤ ꯃꯣꯏ ꯇꯔꯨꯛ ꯇꯔꯦꯠ ꯍꯦꯟꯅ ꯈꯟꯒꯅꯤ, ꯑꯗꯨꯒꯤ ꯕꯦꯁ ꯂꯩꯔꯤ꯫ ꯑꯗꯣ ꯑꯅꯧꯕ ꯕꯦꯁꯇꯣ ꯑꯗꯨ ꯁꯦꯝꯒꯠꯀꯦꯅ ꯇꯧꯔꯤ꯫ ꯑꯗꯣ ꯑꯅꯧꯕ ꯕꯦꯁꯀꯤꯅ ꯁꯤ ꯂꯩꯔꯦ, Maths Basic to Advance offline batch ꯀꯣ, ꯄꯨꯡ ꯁꯤ ꯂꯩꯔꯦ, ꯑꯣꯐꯂꯥꯏꯟꯅꯤ꯫ ꯄꯨꯡ 4 ꯃꯤꯅꯤꯠ 15ꯗꯒꯤ 5 ꯃꯤꯅꯤꯠ 45ꯗ ꯃꯦꯠꯁꯀꯤꯀꯣ꯫ ꯁꯤ ꯕꯦꯁꯤꯛ ꯇꯨ ꯑꯦꯗꯚꯥꯟꯁ ꯍꯥꯏꯁꯤꯗ ꯌꯥꯎꯔꯤꯁꯦ SSCꯒꯤ CGLꯒꯨꯝꯕ, ꯑꯗꯒꯤ ꯔꯦꯜꯋꯦꯒꯤ ꯑꯦꯛꯖꯥꯝ ꯀꯩꯀꯥ ꯂꯣꯏꯅ ꯆꯥꯟꯅꯔꯅꯤꯀꯣ꯫ ꯁꯤ UPSCꯒꯤ CSATꯅꯆꯤꯡꯕꯁꯨ ꯂꯣꯏ ꯆꯥꯟꯅꯔꯅꯤ꯫ ꯑꯗꯣ ꯍꯥꯏꯔꯤꯕ ꯕꯦꯁꯤꯛ ꯇꯨ ꯑꯦꯗꯚꯥꯟꯁ ꯀꯣꯔꯁꯁꯦ ꯂꯥꯏꯚ ꯑꯣꯏꯅꯁꯨ, ꯂꯥꯏꯚ ꯑꯃꯁꯨꯡ ꯔꯦꯀꯣꯔꯗꯦꯗ ꯀ꯭ꯂꯥꯁ ꯗꯤꯜꯂꯤꯗ ꯂꯩꯕ ꯁꯥꯇ꯭ꯔꯁꯤꯡꯁꯨ ꯑꯗꯨꯝ ꯌꯥꯎꯒꯦ ꯍꯥꯏꯔꯛꯄ ꯑꯗꯨꯝ ꯌꯥꯎꯔꯤꯀꯣ, ꯃꯄꯥꯟ ꯂꯝꯒꯤ ꯍꯥꯏꯇꯥꯔꯦꯀꯣ, ꯃꯣꯏ ꯍꯤꯟꯗꯤ ꯂꯣꯟꯗ ꯇꯥꯛꯄꯗꯨ ꯆꯥꯟꯅꯗꯕꯒꯤ ꯑꯗꯨꯝꯕꯁꯤꯡꯗꯨꯁꯨ ꯃꯈꯣꯏꯒꯤꯁꯨ ꯀꯟꯗꯤꯁꯟꯗꯨ ꯆꯥꯟꯅꯕ ꯑꯣꯏꯅ ꯑꯩꯅ ꯂꯥꯏꯚ ꯑꯣꯏꯅꯁꯨ ꯑꯗꯨꯝ ꯇꯧꯏ꯫ ꯁꯤꯅ ꯑꯃꯨꯛ 8 ꯃꯤꯅꯤꯠ 45ꯗꯒꯤ ꯍꯧꯔꯒ 10 PM ꯐꯥꯎ ꯑꯃꯨꯛ ꯇꯧꯏ꯫ ꯁꯤꯗꯩꯁꯤꯗ ꯀꯟꯚꯤꯅꯤꯌꯦꯟ ꯑꯣꯏꯕ ꯇꯥꯏꯃꯤꯡ ꯂꯩꯇꯥꯔꯒꯗꯤ ꯑꯩꯒꯤ ꯐꯣꯟ ꯅꯝꯕꯔꯁꯤ, ꯑꯩꯒꯤ ꯀꯟꯇꯦꯛ ꯅꯝꯕꯔꯁꯤꯗ ꯑꯗꯨꯝ ꯇꯧꯁꯤꯜꯂꯛꯄ ꯌꯥꯒꯅꯤꯀꯣ, ꯑꯗꯨꯝ ꯌꯥꯎꯕ ꯌꯥꯒꯅꯦꯕ꯫ ꯑꯗꯨ ꯑꯣꯐꯂꯥꯏꯟꯒꯤꯁꯨ ꯑꯩ ꯑꯗꯨꯝ ꯌꯥꯎꯕ ꯌꯥꯒꯅꯤ, ꯑꯗꯨꯝ ꯀꯟꯇꯦꯛ ꯇꯧꯔꯛꯄ ꯌꯥꯅꯤ꯫ ꯅꯣꯏ ꯅꯃꯥꯟꯅꯕ ꯂꯩꯔꯁꯨ ꯑꯗꯨꯝ ꯍꯥꯏꯈ꯭ꯔꯣ꯫ ꯌꯦꯡꯉꯨꯀꯣ ꯃꯌꯥꯝ, ꯑꯩꯅ ꯇꯧꯗꯣꯏ ꯀ꯭ꯂꯥꯁꯁꯦ ꯁ꯭ꯃꯥꯔꯠ ꯀ꯭ꯂꯥꯁ ꯑꯣꯏꯗꯣꯏꯅꯤꯀꯣ, ꯁ꯭ꯃꯥꯔꯠ ꯕꯣꯔꯗꯇ ꯇꯧꯗꯣꯏꯅꯤ꯫ ꯑꯩꯒꯤ ꯃꯣꯕꯥꯏꯜ ꯑꯦꯞꯇꯣ ꯍꯧꯖꯤꯛ ꯂꯣꯟꯆ ꯇꯧꯗꯣꯔꯦ꯫ ꯃꯣꯕꯥꯏꯜ ꯑꯦꯞꯇꯨꯗ ꯑꯩꯒꯤ ꯇꯥꯛꯈꯤꯕ ꯀ꯭ꯂꯥꯁ ꯈꯨꯗꯤꯡꯃꯛ ꯚꯤꯗꯤꯑꯣ ꯔꯦꯀꯣꯔꯠ ꯄꯤꯅꯤ ꯑꯩꯒꯤꯗꯤ꯫ ꯑꯗꯨꯅ 1 ꯌꯔꯒꯤ ꯚꯦꯂꯤꯗꯤꯇꯤ ꯍꯥꯞꯄꯛꯀꯅꯦꯕ꯫ ꯑꯦꯅꯤ ꯇꯥꯏꯝ ꯂꯣꯒ ꯏꯟ ꯇꯧꯔꯒ ꯚꯤꯗꯤꯑꯣ ꯌꯦꯡꯕ ꯌꯥꯍꯟꯕ ꯑꯗꯨꯒꯨꯝꯕ ꯑꯦꯞ ꯑꯣꯏꯗꯣꯏꯅꯤ꯫ ꯃꯣꯕꯥꯏꯜ ꯑꯦꯞꯁꯦ ꯄ꯭ꯂꯦ ꯁ꯭ꯇꯣꯔꯗ ꯐꯪꯉꯅꯤ꯫ ꯅꯪꯅ ꯗꯥꯎꯟꯂꯣꯗ ꯇꯧꯔꯒ ꯅꯁꯥꯒꯤ ꯑꯣꯏꯖꯔꯣ, ꯑꯗꯨꯒ ꯂꯣꯒ ꯏꯟ ꯇꯧꯕꯗꯤ ꯌꯥꯔꯣꯏ꯫ ꯖꯁ ꯑꯩꯒꯤ ꯁꯥꯇ꯭ꯔ ꯑꯣꯏꯔꯕ, ꯅꯠꯇ꯭ꯔꯦ ꯍꯥꯏꯔꯒꯅ ꯑꯩꯉꯣꯟꯗ ꯄꯦꯗ ꯀꯣꯔꯁ ꯇꯧꯔꯕ, ꯄꯩꯁꯥ ꯄꯤꯔꯒ ꯚꯤꯗꯤꯑꯣ ꯌꯦꯡꯖꯒꯦ ꯍꯥꯏꯕ ꯑꯣꯏꯔꯗꯤ ꯑꯗꯨꯝ ꯂꯣꯒ ꯏꯟꯗꯨ ꯌꯥꯔꯅꯤ꯫ ꯑꯗꯨꯒ ꯑꯗꯨꯝ ꯆꯍꯤꯗꯤ ꯚꯦꯂꯤꯗꯤꯇꯤ 1 ꯌꯔꯅꯤ꯫ 1 ꯌꯔꯁꯦ ꯑꯩ ꯁꯥꯡꯗꯣꯔꯛꯄꯁꯨ ꯌꯥꯔꯦ꯫ ꯍꯧꯖꯤꯛꯀꯤꯗꯤ 1 ꯌꯔ ꯇꯧꯒꯦꯅ ꯈꯜꯂꯤꯕꯀꯣ꯫ ꯑꯩꯗꯤ ꯑꯦꯞꯁꯤ ꯁꯥꯕꯗ ꯄꯩꯁꯥ ꯆꯪꯉꯤꯕꯅꯤꯅ ꯑꯩꯁꯨ ꯈꯤꯇꯪ ꯃꯒꯨꯟ ꯂꯩꯍꯟꯗ ꯌꯥꯗꯦꯀꯣ꯫ ꯒ꯭ꯌꯥꯟ ꯇꯥꯕ꯭ꯔꯥ ꯍꯥꯏꯁꯦ? ꯑꯗꯒꯤ ꯃꯁꯤꯗ ꯑꯩꯒꯤ ꯑꯦꯞꯁꯤꯗ ꯇꯥꯛꯈꯤꯕꯒꯤ PDF, notes, recorded ꯀ꯭ꯂꯥꯁꯁꯤꯡꯁꯤ ꯂꯣꯏꯅ ꯑꯦꯕꯥꯏꯂꯦꯕꯜ ꯑꯣꯏꯍꯟꯗꯣꯏꯅꯤ꯫ ꯑꯗꯨꯒ ꯑꯩꯒꯤ ꯌꯥꯝꯅ ꯅꯨꯡꯉꯥꯏꯕ ꯑꯃꯁꯨ ꯍꯥꯞꯄꯤꯀꯣ, ꯂꯥꯏꯚ ꯀ꯭ꯂꯥꯁ ꯇꯧꯕ ꯃꯇꯝꯗ ꯂꯥꯏꯚ ꯇꯦꯁ, ꯍꯥꯏꯗꯤ ꯁ꯭ꯄꯤꯗ ꯇꯦꯁ ꯍꯥꯏꯇꯥꯔꯦꯀꯣ꯫ ꯁꯥꯇ꯭ꯔꯁꯤꯡꯁꯤꯗ ꯀꯣꯏꯁꯟꯁꯦ ꯇꯛ ꯊꯣꯛꯍꯜꯂꯒ ꯍꯥꯟꯅ ꯑꯟꯁꯥꯔ ꯍꯥꯏꯕ ꯃꯤꯁꯦ, ꯊꯨꯅ ꯊꯨꯅ ꯑꯟꯁꯥꯔ ꯍꯥꯏꯕ ꯃꯤꯁꯦ, ꯀꯃꯦꯟꯗꯨꯗ ꯊꯨꯅ ꯍꯥꯏꯔꯛꯄ ꯃꯤꯁꯦ ꯑꯩ ꯔꯦꯀꯣꯔꯠ ꯇꯧꯔꯒ ꯄ꯭ꯔꯥꯏꯖ ꯄꯤꯗꯣꯏꯅꯦꯕ꯫ ꯄ꯭ꯔꯥꯏꯖꯁꯤꯅ GPay prize, GPayꯗ ꯌꯦꯟꯗꯣꯏꯅꯦꯕ꯫ ꯅꯪꯁꯨ ꯃꯣꯏ ꯑꯍꯨꯝ ꯐꯥꯔꯁ ꯇꯥꯁꯤꯜꯂꯛꯑꯦꯀꯣ, ꯂꯨꯄꯥ 100 100 ꯑꯩ 300 ꯃꯥꯡꯉꯦꯀꯣ꯫ ꯄ꯭ꯔꯥꯏꯖꯀꯁꯤ ꯀꯣꯏꯁꯟꯁꯤ ꯈꯔ ꯀ꯭ꯋꯥꯂꯤꯇꯤ ꯂꯩꯍꯜꯂꯒ 500ꯒꯤ ꯄ꯭ꯔꯥꯏꯖꯀ ꯇꯧꯔꯛꯈꯤꯅꯤꯀꯣ꯫ ꯁꯥꯇ꯭ꯔ ꯄꯨꯛꯅꯤꯡ ꯊꯧꯒꯠꯂꯤꯅꯦ ꯑꯩꯅ ꯇꯧꯔꯤꯁꯦꯀꯣ꯫ ꯍꯥꯏꯗꯤ ꯑꯣꯐꯂꯥꯏꯟꯒꯤꯁꯨ ꯇꯧꯔꯤꯅꯤ ꯀꯣ, ꯑꯣꯐꯂꯥꯏꯟꯒꯤꯁꯨ ꯇꯧꯋꯦ ꯑꯗꯨꯝ꯫ ꯅꯪ ꯄ꯭ꯔꯥꯏꯖ ꯌꯦꯟꯊꯣꯛꯏꯗꯨꯗꯤ ꯅꯣꯏ꯫ ꯑꯗꯒꯤ ꯑꯃꯨꯛ ꯌꯦꯡꯉꯣ, ꯑꯗꯨꯒ ꯌꯥꯝꯅ ꯏꯁꯄꯤꯁꯦꯜ ꯑꯣꯏꯕ ꯑꯃꯁꯨ ꯍꯥꯞꯄꯦ ꯍꯟꯗꯛꯁꯤꯀꯣ꯫ ꯑꯩꯒꯤ DQ ꯍꯥꯏꯁꯦ ꯀꯩꯅꯣ ꯃꯌꯥꯝ? DQꯁꯤ ꯀꯣꯏꯁꯟ ꯍꯪꯅꯤꯡꯉꯝꯒꯅꯤꯀꯣ꯫ 50, ꯃꯦꯠꯁꯀꯤ 50 DQ classes, extra help for weak students꯫ ꯑꯩꯒꯤ ꯁꯥꯇ꯭ꯔ ꯃꯌꯥꯝ ꯃꯔꯛꯇ ꯊꯕꯛꯇꯤ ꯐꯥꯎꯅꯤꯡꯕ, ꯂꯥꯏꯔꯤꯛꯇꯤ ꯌꯥꯝ ꯁꯣꯜꯂ ꯂꯥꯛꯄ, ꯑꯗꯨꯝꯕꯁꯤꯡꯒꯤꯗꯃꯛꯇ ꯑꯩꯅ ꯌꯥꯝꯅ ꯀꯥꯟꯅꯔꯕ ꯍꯦꯜꯞ ꯑꯃ ꯇꯧꯒꯦꯅ ꯈꯜꯂꯤ꯫ ꯃꯗꯨꯗꯤ DQ classes, 50 special DQ classes. DQ ꯍꯥꯏꯁꯤ ꯀꯩꯅꯣ? ꯗꯥꯏꯔꯦꯛ ꯀꯣꯏꯁꯟ, ꯗꯥꯏꯔꯦꯛ ꯀꯣꯏꯁꯟꯅꯤ ꯍꯥꯏꯁꯤꯀꯣ꯫ ꯀꯃꯥꯏꯅ ꯗꯥꯏꯔꯦꯛ ꯀꯣꯏꯁꯟ ꯍꯥꯏ ꯉꯝꯃꯤꯅꯣ ꯍꯥꯏꯗꯨꯗꯤ, ꯑꯩ 2015ꯗꯒꯤ ꯇꯧꯔꯛꯑꯕꯅꯦ꯫ ꯗꯥꯏꯔꯦꯛ ꯀꯣꯏꯁꯟ ꯍꯥꯏꯕꯁꯦ ꯃꯦꯠꯁꯇꯗꯤ ꯃꯁꯤꯡ ꯑꯣꯟꯊꯣꯔꯛꯀꯅꯤ꯫ ꯇꯧꯕꯇꯕꯨ ꯁꯨꯡꯁꯣꯏ ꯁꯣꯏꯗꯅ ꯀꯣꯏꯁꯟ ꯍꯪꯉꯛꯀꯗꯕ ꯑꯩꯒꯤ ꯀ꯭ꯂꯥꯁ ꯇꯥꯏꯞ, ꯇꯣꯄꯤꯛ ꯑꯅꯤ ꯑꯍꯨꯝ ꯑꯅꯤ ꯑꯍꯨꯝ ꯄꯨꯜꯂꯒ ꯁꯦꯝꯕ ꯑꯗꯨꯒꯨꯝꯕ ꯀ꯭ꯂꯥꯁ ꯃꯈꯜ 50 ꯑꯦꯛꯁꯇ꯭ꯔꯥ ꯍꯦꯜꯞ ꯇꯧꯒꯅꯦꯕ꯫ ꯁꯤꯗꯤ ꯑꯦꯛꯁꯇ꯭ꯔꯥꯅꯤꯀꯣ, ꯁꯤꯗ ꯑꯩꯈꯣꯏꯅ ꯇꯥꯛꯇ꯭ꯔꯒꯁꯨ ꯑꯩꯅ ꯚꯤꯗꯤꯑꯣ ꯔꯦꯀꯣꯔꯠ ꯇꯧꯔꯒ ꯅꯣꯏꯗ ꯄꯤꯗꯣꯏꯅꯦ꯫ ꯅꯕꯦꯝꯕꯔ ꯊꯥ ꯐꯥꯎꯗ ꯄꯤꯅꯤꯀꯣ ꯅꯣꯏ SSGD ꯅꯪꯅꯕ꯫ SSGDꯒꯤ ꯋꯤꯛ ꯁ꯭ꯇꯨꯗꯦꯟꯒꯤ ꯍꯦꯜꯞꯅꯤ꯫ ꯑꯗꯨꯒ ꯐꯤꯁꯨ ꯑꯦꯐꯣꯔꯗꯦꯕꯜ ꯑꯣꯏꯔꯅꯤꯀꯣ, ꯍꯥꯏꯗꯤ ꯈꯔ ꯅꯣꯏꯒ ꯃꯇꯝꯁꯤꯒ ꯆꯥꯅꯕ, ꯌꯥꯝ ꯍꯦꯟꯅ ꯋꯥꯡꯕꯁꯨ ꯅꯠꯇꯕ, ꯃꯌꯥꯝꯗꯒꯤ ꯈꯔ ꯇꯥꯕ ꯐꯤ ꯑꯣꯏꯅꯤ ꯑꯗꯨꯅꯤ꯫ ꯑꯣꯀꯦ, ꯑꯩ ꯍꯧꯖꯤꯛꯀꯤ ꯑꯦꯛꯁꯄ꯭ꯂꯦꯅꯦꯁꯟ ꯃꯈꯥꯗꯀꯣ, ꯃꯅꯤꯄꯨꯔꯒꯤ ꯑꯩ ꯁꯥꯇ꯭ꯔ ꯑꯦꯆꯤꯞꯃꯦꯟ ꯑꯝꯇ ꯍꯥꯏꯖꯔꯝꯒꯦꯀꯣ꯫ ꯍꯟꯗꯛꯀꯤꯗꯣ, ꯃꯃꯥꯡꯒꯤꯗꯤ ꯑꯩ ꯍꯥꯏꯔꯔꯣꯏꯒꯦ꯫ ꯍꯟꯗꯛꯀꯤ ꯉꯔꯥꯡ ꯅꯍꯥꯟꯗ ꯍꯥꯏꯗꯣꯛꯈꯤꯕ ꯍꯟꯗꯛ ꯂꯝꯖꯦꯟ ꯆꯦꯟꯗꯩ ꯇꯧꯔꯤꯕ SSGD 2024ꯒꯤꯁꯦ, ꯑꯩ ꯔꯤꯇꯟ ꯀ꯭ꯂꯤꯌꯥꯔ ꯇꯧꯕꯁꯦ 64 ꯁ꯭ꯇꯨꯗꯦꯟꯅꯦ꯫ ꯃꯃꯥꯡꯗꯁꯨ ꯑꯩ ꯑꯦꯗꯚꯔꯇꯤꯁꯃꯦꯟ ꯑꯃꯗꯁꯨ ꯍꯥꯞꯈ꯭ꯔꯕꯅꯦ ꯁꯤ, ꯑꯩ ꯃꯤ ꯃꯃꯤꯡꯒꯁꯨ ꯄꯟꯖꯔꯣꯏ, ꯁꯨꯝ ꯄꯜꯂꯝꯃꯒꯦꯀꯣ ꯏꯁꯝ ꯁꯝꯅ꯫ ꯑꯗꯣ ꯀꯌꯥ ꯃꯅꯨꯡꯗ ꯍꯥꯏꯗꯤ ꯃꯤ 100, 120ꯃꯨꯛꯇꯤ ꯁꯨꯔꯝꯗꯧ ꯃꯥꯜꯂꯦꯀꯣ, ꯑꯩ ꯁꯨꯝ ꯈꯟꯕꯗ ꯃꯤꯗꯣ ꯆꯥꯎꯔꯥꯛꯅ꯫ ꯑꯗꯨꯒ 64 ꯈꯜꯂꯦ ꯍꯥꯏꯁꯤꯁꯨ ꯊꯥꯏꯅꯒꯤ ꯁꯥꯇ꯭ꯔ ꯑꯝꯇ ꯌꯥꯎꯗꯦ꯫ ꯍꯟꯗꯛ ꯐ꯭ꯔꯦꯁ ꯑꯣꯏꯅ ꯂꯥꯛꯈꯤꯕ ꯁꯥꯇ꯭ꯔ, ꯑꯩꯈꯣꯏꯅ ꯈꯪꯕ, ꯑꯩꯈꯣꯏꯅ ꯀꯂꯦꯛ ꯇꯧꯕ ꯃꯤ ꯉꯝꯕ ꯃꯤꯗꯨ ꯈꯛꯀꯤ ꯋꯥꯔꯤꯅꯤꯀꯣ꯫ ꯑꯗꯨꯅ ꯑꯩꯈꯣꯏꯁꯨ ꯑꯗꯨꯝ ꯑꯦꯆꯤꯞꯃꯦꯟꯗꯤ ꯌꯥꯝꯕ꯭ꯔꯥꯅ ꯈꯜꯂꯤ꯫ ꯌꯦꯡꯉꯣ, ꯍꯧꯖꯤꯛ ꯃꯌꯥꯝꯅ ꯈꯧꯔꯥꯡ ꯉꯥꯏꯔꯤꯕ ꯑꯩꯈꯣꯏ ꯃꯅꯤꯄꯨꯔꯒꯤ ꯚꯦꯀꯦꯟꯁꯤ ꯗꯤꯇꯦꯜꯁꯨ, ꯃꯅꯤꯄꯨꯔꯒꯤ ꯚꯦꯀꯦꯟꯁꯤ ꯗꯤꯇꯦꯜꯁꯦ ꯁꯤ ꯑꯝꯇ ꯑꯩ ꯍꯥꯏꯔꯛꯀꯦꯀꯣ꯫ ꯃꯅꯤꯄꯨꯔꯒꯤ ꯚꯦꯀꯦꯟꯁꯤ ꯗꯤꯇꯦꯜꯁꯦ ꯑꯩ ꯑꯝꯇ ꯍꯥꯏꯔꯛꯀꯦ꯫ ꯌꯦꯡꯉꯣ, ꯃꯈꯜ ꯑꯍꯨꯝ ꯊꯣꯛꯅ ꯈꯥꯏꯗꯣꯛꯀꯅꯤꯀꯣ꯫ ꯃꯅꯤꯄꯨꯔꯗ list of border guarding district, BG district꯫ Border guarding district ꯍꯥꯏꯁꯦ ꯎꯈ꯭ꯔꯨꯜꯅꯦ, ꯆꯥꯟꯗꯦꯜꯅꯦ, ꯆꯨꯔꯆꯥꯟꯄꯨꯔꯅꯦ, ꯀꯥꯝꯖꯣꯡꯅꯦ, ꯇꯦꯡꯅꯧꯄꯜꯅꯦ, ꯃꯈꯣꯏꯁꯦ ꯕꯣꯔꯗꯔ ꯒꯥꯔꯗꯀꯤ, ꯕꯣꯔꯗꯔ ꯒꯥꯔꯗꯤꯡ ꯗꯤꯁꯇ꯭ꯔꯤꯛ ꯀꯧꯋꯦꯕ, ꯕꯣꯔꯗꯔ ꯗꯤꯁꯇ꯭ꯔꯤꯛ ꯍꯥꯏꯇꯥꯔꯦꯀꯣ꯫ ꯃꯈꯣꯏꯒꯤ ꯇꯣꯉꯥꯟꯅ ꯚꯦꯀꯦꯟꯁꯤ ꯄꯤꯅꯤꯕ꯫ ꯑꯗꯨꯒ ꯑꯃꯨꯛ ꯀꯩꯗꯧꯔꯦ? ꯃꯅꯤꯄꯨꯔꯗ ꯃꯤꯂꯤꯇꯦꯟꯒꯤꯀꯣ, ꯑꯦꯐꯦꯛꯇꯦꯠ ꯗꯤꯁꯇ꯭ꯔꯤꯛꯁ, ꯃꯤꯂꯤꯇꯦꯟꯒꯤ ꯑꯦꯐꯦꯛ ꯇꯧꯕ, ꯃꯤꯂꯤꯇꯔꯤ ꯍꯥꯏꯗꯤ ꯃꯤꯂꯤꯇꯦꯟ ꯂꯥꯜꯍꯧꯕꯒꯤ ꯏꯔꯥꯡ ꯂꯩꯕ ꯍꯥꯏꯇꯥꯔꯒꯗꯤ ꯑꯩꯈꯣꯏ ꯑꯣꯜ ꯗꯤꯁꯇ꯭ꯔꯤꯛꯁꯦ ꯂꯥꯜꯍꯧꯕ ꯏꯔꯥꯡ ꯂꯩ ꯂꯧꯋꯦꯕꯀꯣ ꯃꯅꯤꯄꯨꯔꯒꯤ ꯑꯣꯏꯅ꯫ ꯁꯤ ꯈꯪꯖꯤꯜꯂꯣꯕ, ꯃꯔꯝꯗꯤ ꯍꯣꯔꯦꯟ ꯚꯦꯀꯦꯟꯁꯤ ꯅꯩꯅ ꯃꯇꯝꯗ ꯂꯣꯏ ꯌꯥꯎꯔꯛꯑꯅꯤ꯫ ꯑꯩ ꯍꯥꯏꯔꯛꯑꯒꯦꯀꯣ ꯚꯦꯀꯦꯟꯁꯤꯗꯣ, ꯃꯌꯥꯝ ꯃꯨꯟꯅ ꯇꯥꯔꯣ꯫ ꯅꯦꯛꯁ, ꯁꯤꯗ ꯂꯩꯔꯦ, ꯃꯅꯤꯄꯨꯔꯒꯤ ꯅꯨꯄꯤꯒ ꯅꯨꯄꯥꯒ ꯑꯅꯤꯒꯤ vacancy, excluding militancy and border guarding affected areas꯫ ꯁꯤꯗ ꯍꯥꯏꯔꯤꯁꯦ ꯀꯅꯥ ꯀꯅꯥ ꯚꯦꯀꯦꯟꯁꯤꯅꯣ ꯍꯥꯏꯁꯦ ꯑꯇꯩ ꯅꯠꯇꯦ꯫ ꯁꯤꯗ ꯂꯩ ꯚꯦꯀꯦꯟꯁꯤꯁꯦ ꯉꯁꯥꯏꯒꯤ ꯕꯣꯔꯗꯔ ꯒꯥꯔꯗꯤꯡꯒꯤ ꯗꯤꯁꯇ꯭ꯔꯤꯛ ꯀꯌꯥ ꯂꯩꯒꯦ? ꯁꯣꯔꯤ, ꯁꯣꯔꯤ, ꯁꯤ ꯂꯩꯔꯦ꯫ ꯇꯣ, ꯁꯤꯒꯤ ꯗꯤꯁꯇ꯭ꯔꯤꯛ ꯃꯉꯥꯁꯦ ꯌꯥꯎꯗꯕꯤꯗ, ꯁꯤ ꯗꯤꯁꯇ꯭ꯔꯤꯛ ꯃꯉꯥꯁꯦ ꯌꯥꯎꯗꯕꯤꯒꯤ ꯚꯦꯀꯦꯟꯁꯤꯅꯦꯕ ꯁꯤ꯫ ꯑꯁꯤ ꯗꯤꯁꯇ꯭ꯔꯤꯛ ꯃꯉꯥꯁꯤ ꯌꯥꯎꯗꯕꯤꯗ ꯂꯩꯕ ꯅꯨꯄꯥꯒꯤ ꯚꯦꯀꯦꯟꯁꯤ ꯁꯤ ꯂꯩꯔꯦ꯫ ꯅꯨꯄꯥꯒꯤ ꯚꯦꯀꯦꯟꯁꯤ ꯇꯣꯇꯦꯜ 179 ꯂꯩꯔꯦ꯫ ꯌꯦꯡꯉꯣ, ꯁꯤꯗ BSFꯀꯤꯅ ꯀꯌꯥ ꯂꯩꯔꯤꯕ, CISFꯀꯤꯅ ꯀꯌꯥ ꯂꯩꯔꯤꯕ, CRPF ꯀꯌꯥ ꯂꯩꯔꯤꯕ, CRPF ꯈꯔ ꯌꯥꯝꯃꯤꯀꯣ ꯍꯟꯗꯛꯁꯤ꯫ ꯐꯣꯝ ꯊꯥꯖꯤꯟꯕꯗ CRPF ꯌꯥꯝ ꯊꯥꯖꯤꯜꯍꯧꯔꯣ ꯑꯌꯥꯝꯕꯁꯦ꯫ ꯑꯗꯨꯒ ꯑꯁꯥꯝ ꯔꯥꯏꯐꯜꯒꯤꯁꯦ ꯚꯦꯀꯦꯟꯁꯤ ꯑꯃꯠꯇ ꯍꯥꯄꯛꯇ꯭ꯔꯤ꯫ ꯁꯨꯛꯀꯧ ꯀꯧꯗ꯭ꯔ ꯃꯥꯜꯂꯦ ꯈꯜꯂꯨꯅꯣꯕ, ꯀꯧꯋꯦꯕ꯫ ꯃꯣꯏꯒꯤ ꯚꯦꯀꯦꯟꯁꯤꯁꯦ ꯇꯦꯟꯇꯦꯇꯤꯞ ꯍꯥꯏꯕꯅꯤ, ꯁꯤꯗꯤ ꯑꯁꯦꯡꯕ ꯅꯠꯇ꯭ꯔꯤ, ꯏꯟꯀ꯭ꯔꯤꯁ ꯇꯧꯔꯛꯈꯤꯅꯤ꯫ ꯉꯁꯥꯏ ꯍꯥꯏꯕꯗꯣ ꯊꯥꯖꯧꯀꯣ, ꯑꯩꯅ ꯉꯥꯡꯉꯗꯤ ꯊꯥꯖꯔꯣ꯫ 2015ꯗꯒꯤ ꯍꯟꯖꯤꯟ ꯍꯟꯖꯤꯟ ꯇꯥꯜꯂꯛꯑꯕꯅꯤ SSGD ꯃꯔꯝꯗ꯫ ꯑꯩ ꯐꯅꯌꯥꯝ ꯑꯦꯛꯁꯄꯤꯔꯤꯌꯦꯟꯁ ꯂꯩꯔꯦꯅ ꯈꯟꯖꯔꯤꯕꯅꯤ꯫ ꯌꯦꯡꯉꯣ, ꯍꯥꯄꯛꯈꯤꯅꯦꯕꯁꯦ꯫ ꯑꯗꯣ ꯍꯧꯖꯤꯛ ꯐꯥꯎ ꯂꯩꯕꯗ ꯁꯤ ꯂꯩꯔꯦ, ꯑꯗꯨ ꯇꯥꯔꯒꯗꯤ ꯍꯥꯞꯄꯛꯑꯒꯗꯤ ꯍꯦꯟꯒꯠꯂꯛꯈꯤꯅꯤ꯫ ꯅꯨꯄꯥꯒꯤꯗ ꯇꯣꯇꯦꯜ 179꯫ ꯁꯤꯒꯤ ꯚꯦꯀꯦꯟꯁꯤꯁꯦ ꯀꯅꯥ ꯂꯧꯗꯣꯏꯅꯣ? ꯉꯁꯥꯏꯒꯤ ꯗꯤꯁꯇ꯭ꯔꯤꯛ ꯃꯉꯥꯗꯣ ꯃꯣꯏ ꯌꯥꯎꯗꯦꯕ꯫ ꯗꯤꯁꯇ꯭ꯔꯤꯛ ꯃꯉꯥꯗꯣ ꯅꯠꯇꯕ ꯂꯦꯝꯍꯧꯔꯤꯕ ꯑꯇꯩ ꯗꯤꯁꯇ꯭ꯔꯤꯛꯁꯤꯡꯗꯣ ꯑꯗꯨꯅ ꯃꯨꯟꯅꯗꯣꯏꯕ꯫ ꯌꯥꯔꯦꯀꯣ ꯁꯦ? ꯅꯨꯄꯤꯒꯤꯅ ꯁꯤ ꯂꯩꯔꯦ, ꯅꯨꯄꯤꯒꯤꯅ ꯄꯨꯟꯅ 11ꯅꯤ, ꯄꯨꯟꯁꯤꯜꯂꯒ ꯅꯨꯄꯤ ꯅꯨꯄꯥ ꯄꯨꯜꯂ ꯀꯌꯥ ꯇꯥꯔꯦ? 190 ꯂꯩꯔꯦ ꯁꯤꯗ꯫ ꯀꯣ, ꯌꯥꯝꯗꯦ, ꯅꯨꯄꯤꯒꯤꯗꯤ ꯌꯥꯝꯗꯕꯅꯤ, ꯅꯨꯄꯥꯒꯤꯗꯤ ꯑꯗꯨꯝ ꯌꯥꯝꯕ ꯆꯤꯡꯉꯤꯅꯤꯀꯣ ꯁꯤ꯫ ꯌꯥꯔꯦꯀꯣ ꯁꯦ? ꯑꯗꯣ ꯁꯤ ꯈꯛꯇ ꯅꯠꯇꯦ, ꯑꯇꯣꯞꯄꯁꯨ ꯂꯩꯔꯤ꯫ ꯁꯤꯅ ꯑꯃꯨꯛ ꯀꯩꯗꯧꯔꯦ? ꯃꯤꯂꯤꯇꯦꯟꯁꯤ ꯑꯦꯐꯦꯛꯇꯦꯠ ꯗꯤꯁꯇ꯭ꯔꯤꯛ꯫ ꯉꯁꯥꯏ ꯃꯤꯂꯤꯇꯦꯟꯁꯤ ꯑꯦꯐꯦꯛꯇꯦꯠ ꯗꯤꯁꯇ꯭ꯔꯤꯛꯀꯤꯅꯤ ꯍꯥꯏꯕꯅꯦꯕ꯫ ꯀꯅꯥ ꯀꯅꯥꯅꯣ ꯑꯗꯨꯗꯤ? ꯗꯤꯁꯇ꯭ꯔꯤꯛ ꯄꯨꯂꯞ ꯅꯠꯇ꯭ꯔꯥ? ꯁꯤꯅ ꯄꯨꯂꯞ ꯄꯨꯜꯂꯦ꯫ ꯁꯤꯒꯤ ꯚꯦꯀꯦꯟꯁꯤꯗꯤ ꯃꯅꯤꯄꯨꯔꯗ ꯂꯩꯕ ꯗꯤꯁꯇ꯭ꯔꯤꯛ ꯄꯨꯝꯅꯃꯛꯀꯤ, ꯆꯨꯔꯆꯥꯟꯄꯨꯔ ꯑꯣꯏꯒꯦꯔꯥ, ꯎꯈ꯭ꯔꯨꯜ ꯑꯣꯏꯒꯦꯔꯥ, ꯄꯨꯂꯞ ꯌꯦꯟꯅꯒꯗꯕ ꯁꯤꯅ ꯑꯃꯨꯛ꯫ ꯉꯁꯥꯏꯒꯤ ꯃꯃꯥꯡꯒꯤꯗꯨꯅ ꯑꯃꯨꯛ ꯀꯩꯗꯧꯕ? ꯉꯁꯥꯏꯒꯤ ꯕꯣꯔꯗꯔ ꯒꯥꯔꯗꯀꯤ ꯗꯤꯁꯇ꯭ꯔꯤꯛ ꯇꯔꯨꯛꯇꯣ, ꯇꯔꯨꯛꯂ ꯃꯉꯥꯔ, ꯑꯗꯨ ꯂꯧꯊꯣꯛꯈ꯭ꯔꯒ ꯑꯇꯩ ꯂꯦꯝꯍꯧꯔꯤꯕꯗꯨꯒꯤꯅꯦꯕ ꯆꯥꯛꯊꯨꯡꯁꯦ꯫ ꯁꯤꯅ ꯄꯨꯂꯞꯀꯤ ꯍꯥꯏꯇꯥꯔꯦꯅꯦ꯫ ꯍꯥꯏꯗꯤ ꯃꯤꯂꯤꯇꯦꯟꯁꯤ ꯑꯦꯐꯦꯛꯇꯦꯠ ꯗꯤꯁꯇ꯭ꯔꯤꯛꯁꯤ ꯉꯁꯥꯏ ꯄꯨꯂꯞꯅꯤ ꯍꯥꯏꯈꯤꯗꯥꯏ, ꯑꯣꯜ ꯗꯤꯁꯇ꯭ꯔꯤꯛꯅꯤ ꯍꯥꯏꯈꯤꯕꯅꯤꯅ ꯑꯣꯜ ꯗꯤꯁꯇ꯭ꯔꯤꯛꯀꯤ ꯑꯣꯏꯇꯥꯔꯦ꯫ ꯑꯗꯨ ꯇꯥꯔꯗꯤ ꯁꯤꯗ ꯚꯦꯀꯦꯟꯁꯤ ꯀꯌꯥ ꯂꯩꯔꯦ? ꯃꯦꯜꯒꯤ ꯀꯌꯥꯅꯣ ꯂꯩꯁꯦ? 138 ꯂꯩꯕ꯭ꯔꯥ? ꯐꯤꯃꯦꯜꯒꯤ ꯀꯌꯥ ꯂꯩꯔꯦ? 22꯫ ꯄꯨꯜꯂꯒ ꯀꯌꯥ ꯇꯥꯔꯦ? 160 ꯂꯩꯔꯦꯕ ꯁꯦ꯫ ꯁꯤꯅ ꯑꯄꯨꯟꯕꯤꯅꯦꯕꯀꯣ꯫ ꯑꯗꯨ ꯇꯥꯔꯗꯤ ꯚꯦꯀꯦꯟꯁꯤꯁꯦ ꯅꯣꯏ ꯌꯦꯡꯉꯣ, ꯉꯁꯥꯏꯒꯤꯗꯨꯁꯨ ꯁꯤꯒꯤꯗꯨꯁꯨ ꯄꯨꯟꯁꯤꯟꯒꯗꯕ ꯚꯦꯀꯦꯟꯁꯤ ꯅꯣꯏꯅ ꯆꯥꯟꯁ ꯂꯩꯔꯤꯁꯦ꯫ ꯀꯔꯝꯕꯗꯅ ꯀꯌꯥꯝ ꯍꯥꯡꯉꯤ? ITBPꯁꯤꯗ ꯌꯥꯝꯃꯦ꯫ ꯁꯤꯗ CISF, CRPF ꯉꯁꯥꯏꯅ ꯌꯥꯝꯃ ꯁꯤꯗ ꯑꯃꯨꯛ ꯌꯥꯝꯗ꯭ꯔꯤ ꯀꯩꯒꯤꯅꯣ? ꯁꯤꯒꯤ ꯚꯦꯀꯦꯟꯁꯤ ꯃꯣꯏꯅ ꯊꯣꯛꯇ꯭ꯔꯤꯕꯩꯅꯦꯕ꯫ ꯍꯥꯄꯛꯈꯤꯅꯦꯕ ꯁꯦ, 00 ꯂꯩꯁꯤ ꯍꯥꯞꯀꯠꯇ꯭ꯔꯤꯕꯩꯅꯦꯕ꯫ ꯑꯃꯠꯇꯁꯨ ꯂꯩꯐꯝ ꯊꯣꯛꯑꯦꯕ꯫ ꯁꯤ ꯇꯦꯟꯇꯦꯇꯤꯞ ꯑꯣꯏꯕꯅꯤꯅ ꯃꯣꯏꯒꯤꯁꯦ ꯀꯟꯐꯥꯔꯝ ꯇꯥꯅꯗ꯭ꯔꯤꯕꯩꯅꯦ꯫ ꯁꯨꯛ ꯀꯧꯔꯁꯦ, ꯁꯨꯛ ꯍꯥꯞꯀꯠꯂꯁꯦ ꯍꯥꯏꯕꯗꯨ ꯈꯪꯅꯗ꯭ꯔꯤꯕꯩꯅꯦꯕ꯫ ꯍꯌꯦꯡ ꯔꯤꯇꯟ ꯂꯣꯏꯔꯀꯥꯟꯗ ꯐꯥꯏꯅꯦꯜ ꯚꯦꯀꯦꯟꯁꯤ ꯊꯣꯛꯂꯀꯥꯟꯗ ꯑꯗꯨ ꯑꯗꯨꯝ ꯌꯥꯎꯔꯛꯈꯤꯅꯦꯕ꯫ ꯑꯗꯨ ꯇꯧꯕꯇꯕꯨ ꯍꯧꯖꯤꯛꯇ ꯃꯔꯥꯡ ꯀꯥꯏꯔꯤꯕꯁꯤꯗꯤ ꯍꯥꯟꯅ ꯐꯣꯝ ꯊꯥꯖꯤꯟꯈꯣꯕ꯫ ꯐꯣꯝ ꯊꯥ ꯃꯇꯝꯗ 0 ꯂꯩꯔꯤꯕꯁꯤꯡꯁꯤ ꯌꯥꯎꯔꯛꯈꯤꯅꯤ ꯍꯥꯏꯔꯒꯁꯨ ꯍꯧꯖꯤꯛ ꯃꯤꯠꯃꯥꯡꯗ ꯎꯔꯤꯕ ꯚꯦꯀꯦꯟꯁꯤ ꯌꯥꯝꯃ ꯂꯩꯈꯤꯕꯁꯤꯡꯗꯣ, BSF ꯌꯥꯝꯃꯤ, ꯉꯁꯥꯏ CRPF ꯌꯥꯝꯃꯤ, ꯑꯗꯨꯝꯕꯗ ꯇꯥꯔꯒꯦꯠ ꯇꯧꯍꯧꯔꯣꯕ ꯑꯩꯅ ꯍꯥꯏꯅꯤꯡꯉꯤꯁꯦ, ꯃꯦꯟ ꯄꯣꯏꯟꯠ ꯒ꯭ꯌꯥꯟ ꯇꯥꯏꯀꯣ? ꯑꯗꯣ ꯚꯦꯀꯦꯟꯁꯤ ꯈꯪꯉꯒꯗꯤ ꯅꯣꯏ ꯍꯧꯖꯤꯛ ꯐꯣꯝ ꯊꯥꯖꯤꯟ ꯃꯇꯝꯗꯁꯨ ꯃꯤꯠ ꯅꯥ ꯁꯤꯡꯉꯅꯤ ꯍꯥꯏꯕꯩꯅꯦ ꯑꯩꯅ ꯂꯥꯁꯇ ꯃꯅꯤꯄꯨꯔ ꯚꯦꯀꯦꯟꯁꯤ ꯇꯣꯉꯥꯟꯅ ꯁꯟꯗꯣꯛꯅ ꯇꯥꯛ ꯂꯩꯔꯤꯁꯦ꯫ ꯁꯤꯗꯩꯁꯦ ꯉꯁꯤ ꯊꯣꯛꯄ PDFꯇꯣ ꯑꯩꯅꯅꯦ ꯐꯖꯅ ꯗ꯭ꯔꯥꯐ ꯇꯧꯊꯣꯛꯑꯒ, ꯐꯖꯅ ꯅꯝꯊꯣꯛꯑꯒ ꯀꯩꯅꯣ ꯇꯧꯕꯅꯤ, ꯗꯇꯥꯁꯤ ꯂꯣꯏ ꯆꯨꯝꯃꯕ ꯉꯥꯛꯇꯅꯤꯀꯣ꯫ ꯁꯤꯅ ꯀꯔꯤ ꯍꯥꯏꯔꯤꯕꯁꯦ? ꯕꯣꯔꯗꯔ ꯒꯥꯔꯗꯤꯡ ꯑꯦꯐꯦꯛꯇꯦꯗ ꯗꯤꯁꯇ꯭ꯔꯤꯛ, ꯉꯁꯥꯏꯒꯤ ꯗꯤꯁꯇ꯭ꯔꯤꯛ ꯃꯉꯥ, ꯀꯥꯝꯖꯣꯡ, ꯅꯣꯡꯆꯣꯛ ꯇꯦꯡꯅꯧꯄꯜ, ꯎꯈ꯭ꯔꯨꯜ, ꯆꯨꯔꯆꯥꯟꯄꯨꯔ, ꯃꯣꯏꯒꯤ ꯈꯛꯇꯒꯤꯅꯤꯀꯣ꯫ ꯁꯤꯗꯤ ꯑꯩꯈꯣꯏꯅ ꯂꯥꯝꯕ ꯌꯥꯔꯣꯏ, ꯀꯌꯥ ꯅꯩꯅꯉꯥꯏꯗꯤ ꯗꯔꯀꯥꯔ ꯂꯩꯇ꯭ꯔꯦꯀꯣ꯫ ꯑꯗꯨꯕꯨ ꯃꯣꯏꯒꯤ ꯈꯜꯂ ꯍꯥꯏꯔꯝꯃꯒꯦ, 105, ꯁꯤꯅ ꯀꯌꯥ? 114꯫ ꯄꯨꯂꯞ ꯄꯨꯟꯅ ꯅꯨꯄꯤꯒꯤ ꯃꯥꯄꯜ ꯑꯃꯒ ꯄꯨꯟꯅ 114꯫ ꯁꯤ ꯍꯦꯟꯒꯠꯂꯛꯈꯤꯅꯤꯀꯣ ꯁꯤ꯫ ꯑꯗꯨꯅ ꯁꯤ ꯐꯖꯅ ꯚꯦꯀꯦꯟꯁꯤ ꯃꯇꯥꯡꯁꯤ ꯈꯪꯉꯣꯕ꯫ ꯚꯦꯀꯦꯟꯁꯤꯗꯤ ꯌꯥꯝ, ꯃꯃꯥꯡ ꯌꯦꯡꯅꯔꯨꯔꯗꯤ ꯑꯗꯨꯝ ꯌꯥꯝꯕ ꯆꯤꯡꯉꯤꯅꯤꯀꯣ꯫ ꯑꯗꯣ ꯍꯦꯟꯒꯠꯂꯛꯈꯤꯅꯤ, 60,000ꯃꯨꯛ ꯍꯦꯟꯅ ꯍꯦꯛ ꯌꯧꯔꯛꯄ ꯌꯥꯏꯅ ꯑꯁꯥ ꯇꯧꯏꯀꯣ ꯑꯩꯅꯗꯤꯀꯣ꯫ ꯑꯗꯣ 60,000, 70,000 ꯌꯧꯔꯛꯄ ꯌꯥꯏ꯫ ꯑꯗꯨ ꯇꯥꯔꯒꯁꯨ ꯂꯥꯛꯈꯤꯅꯦꯕ꯫ ꯑꯗꯨꯅ ꯐꯣꯝ ꯊꯥꯖꯤꯟ ꯃꯇꯝꯗ ꯁꯤꯒꯤꯁꯦ ꯅꯣꯏ PDF ꯑꯣꯏꯅ ꯑꯃ ꯄꯤꯕꯤꯒꯦ ꯀꯣ, ꯚꯦꯀꯦꯟꯁꯤ ꯗꯤꯇꯦꯜꯁꯦ꯫ ꯅꯣꯏꯒꯤ PDF ꯊꯥꯕꯗꯨꯗꯗꯤ ꯄꯨꯡꯌꯥꯟ ꯌꯥꯟꯁꯤꯟꯅꯩꯗꯅ ꯑꯇꯣꯞꯄ ꯁ꯭ꯇꯦꯠꯀ꯫ ꯃꯅꯤꯄꯨꯔ ꯈꯛꯇꯒꯤ ꯑꯩꯅ ꯈꯟꯗꯣꯛꯑ ꯊꯝꯕꯁꯦ, PDF ꯁꯦꯝꯗꯣꯛꯏꯁꯦ, ꯅꯣꯏꯗ ꯄꯤꯕꯤꯔꯛꯀꯦ꯫ ꯑꯗꯨꯒ ꯑꯦꯅꯥꯂꯥꯏꯁꯤꯁ ꯇꯧꯔꯒ ꯐꯣꯝꯗꯣ ꯀꯔꯝꯕꯅ ꯐꯅꯤ ꯑꯗꯨ ꯅꯥꯇꯤꯟ ꯀꯨꯠ ꯌꯣꯠꯊꯔ ꯊꯥꯔꯣ꯫ ꯌꯥꯝ ꯆꯦꯛꯁꯤꯟꯅꯨꯀꯣ꯫ ꯑꯗꯨꯅꯤ꯫ ꯌꯥꯔꯕꯁꯦ? ꯃꯅꯤꯄꯨꯔ ꯚꯦꯀꯦꯟꯁꯤ ꯁꯤꯁꯤꯡꯁꯦ꯫ ꯁꯤꯅ excluding militancy and border guard affected areas. ꯁꯨꯝ꯫ ꯃꯨꯜꯂꯣ ꯌꯥꯔꯣꯏ ꯉꯁꯥꯏ ꯂꯥꯁꯀꯤꯗꯨꯗꯤꯀꯣ꯫ ꯃꯣꯏꯅ ꯁꯤꯗꯤ ꯃꯨꯜꯂꯔꯣꯏ꯫ ꯁꯤꯗꯩꯁꯦ ꯑꯃꯨꯛꯀ ꯍꯜꯂ ꯍꯥꯏꯒꯦ, ꯁꯤ ꯖꯒꯥꯁꯤꯗꯤ ꯅꯣꯏꯒꯤ ꯕꯣꯔꯗꯔ ꯒꯥꯔꯗ ꯗꯤꯁꯇ꯭ꯔꯤꯛꯁꯤꯡꯗꯨꯅ ꯌꯥꯔꯣꯏꯕ꯫ ꯕꯣꯔꯗꯔ ꯗꯤꯁꯇ꯭ꯔꯤꯛꯀꯤ ꯅꯠꯇꯦꯕ, ꯑꯦꯛꯁꯀ꯭ꯂꯨꯗꯤꯡ ꯍꯥꯏꯗꯤ ꯌꯥꯎꯗꯕ ꯍꯥꯏꯅꯦꯕ꯫ ꯉꯁꯥꯏꯒꯤ ꯃꯤꯂꯤꯇꯦꯟꯁꯤ, ꯃꯤꯂꯤꯇꯦꯟꯁꯤꯁꯤꯗꯤ ꯂꯣꯏ ꯇꯧꯔꯃꯤꯅ ꯌꯥꯎꯔꯛꯑꯅꯤ꯫ ꯕꯣꯔꯗꯔ ꯒꯥꯔꯗ ꯑꯦꯐꯦꯛꯇꯦꯗ ꯑꯦꯔꯤꯌꯥꯗꯨꯅ ꯅꯣꯏ ꯃꯨꯟꯕ ꯌꯥꯔꯣꯏꯕ ꯁꯤ꯫ ꯃꯣꯏ ꯌꯥꯎꯗꯦꯕ, ꯑꯦꯛꯁꯀ꯭ꯂꯨꯗꯤꯡ ꯍꯥꯏꯗꯤ ꯌꯥꯎꯗꯕ ꯍꯥꯏꯅꯦꯕ, ꯒ꯭ꯌꯥꯟ ꯇꯥꯕ꯭ꯔꯥ? ꯃꯤꯂꯤꯇꯦꯟꯁꯤꯒꯤ ꯏꯔꯥꯡ ꯂꯩꯕꯗꯤ ꯂꯣꯏ ꯂꯩꯕꯅꯤꯅ ꯃꯣꯏꯗꯤ ꯌꯥꯎꯔꯛꯑꯅꯦꯕ꯫ ꯑꯗꯨꯅ ꯉꯁꯥꯏꯒꯤ ꯗꯤꯁꯇ꯭ꯔꯤꯛ ꯃꯉꯥꯗꯣ ꯈꯛ ꯂꯧꯊꯣꯛꯈ꯭ꯔꯒ, ꯗꯤꯁꯇ꯭ꯔꯤꯛ ꯃꯉꯥ ꯈꯪꯉꯤꯀꯣ, ꯍꯧꯖꯤꯛ ꯃꯃꯥꯡ ꯂꯩꯈꯤꯕꯗꯣ ꯁꯤ ꯅꯠꯇ꯭ꯔꯣ? ꯁꯤ ꯗꯤꯁꯇ꯭ꯔꯤꯛ ꯃꯉꯥꯁꯤ ꯂꯧ ꯌꯥꯔꯣꯏ ꯍꯥꯏꯕꯅꯦ ꯑꯩꯅ ꯍꯥꯏꯁꯦ꯫ ꯁꯤ ꯗꯤꯁꯇ꯭ꯔꯤꯛ ꯃꯉꯥꯁꯤ ꯌꯥꯎꯗꯅ ꯑꯇꯩ ꯂꯦꯝꯍꯧꯔꯤꯕ ꯗꯤꯁꯇ꯭ꯔꯤꯛꯇꯨꯒꯤ ꯀꯩꯅꯣꯅꯦꯕ, ꯚꯦꯀꯦꯟꯁꯤꯅꯦꯕ꯫ ꯑꯗꯨꯒ ꯁꯤꯅ ꯑꯃꯨꯛ ꯀꯩꯗꯧꯔꯦ? ꯗꯤꯁꯇ꯭ꯔꯤꯛ ꯄꯨꯂꯞꯀꯤꯅꯦꯕ꯫ ꯃꯤꯂꯤꯇꯦꯟꯁꯤ ꯏꯔꯥꯡꯗꯤ ꯂꯣꯏ ꯂꯩ ꯍꯥꯏꯕꯅꯤꯅ, ꯃꯤꯂꯤꯇꯦꯟꯁꯤ ꯏꯔꯥꯡ ꯂꯩꯕ ꯖꯒꯥꯒꯤ ꯍꯥꯏꯕꯅꯤꯅ ꯁꯤ ꯄꯨꯂꯞ ꯂꯧ ꯌꯥꯔꯅꯤ ꯃꯨꯟꯅ꯫ ꯁꯤꯗ ꯀꯃꯟ ꯑꯣꯏꯔꯦ ꯄꯨꯂꯞꯀꯤ꯫ ꯑꯗꯨꯒ ꯁꯤꯒꯤ ꯂꯥꯁꯀꯤꯅ ꯑꯣꯡꯂꯤ ꯉꯁꯥꯏꯒꯤ ꯕꯣꯔꯗꯔ ꯒꯥꯔꯗ ꯑꯦꯔꯤꯌꯥ ꯍꯥꯏꯅ ꯉꯁꯥꯏ ꯕꯣꯔꯗꯔꯒꯤ ꯗꯤꯁꯇ꯭ꯔꯤꯛ ꯈꯔꯗꯣ ꯑꯗꯨ ꯈꯛꯀꯤ ꯇꯣꯉꯥꯟꯕꯅꯤ꯫ ꯁꯤꯗꯤ ꯑꯩꯈꯣꯏꯅ ꯁꯨ ꯌꯥꯔꯔꯣꯏ, ꯁꯤꯃ ꯃꯁꯤꯡ ꯊꯥꯔꯨꯅꯨ꯫ ꯌꯥꯔꯕ? ꯑꯗꯨꯅꯤ ꯃꯌꯥꯝ ꯁꯤ ꯂꯩꯁꯦ꯫ ꯁꯤ ꯁꯨꯃꯥꯏꯅ ꯇꯧꯗꯅ ꯉꯁꯤꯒꯤ ꯑꯦꯛꯁꯄ꯭ꯂꯦꯅꯦꯁꯟꯁꯦ ꯌꯥꯝꯅꯁꯨ ꯁꯥꯡꯗꯣꯛꯈ꯭ꯔꯦ꯫ ꯑꯩ ꯃꯃꯨꯠ ꯇꯥꯅꯁꯨ ꯇꯧꯒꯦꯅ ꯈꯜꯂꯨꯕꯩ ꯁꯥꯡꯗꯣꯛꯏꯅꯤꯀꯣ꯫ ꯑꯁꯨꯃꯥꯏꯅ ꯇꯧꯗꯅ ꯅꯣꯏ ꯐꯣꯝꯗꯨ ꯊꯥꯖꯤꯟꯕꯗꯤ ꯌꯥꯝ ꯆꯦꯛꯁꯤꯟꯅ ꯊꯥꯔꯣ, ꯑꯗꯨꯒ ꯊꯕꯛ ꯑꯃ ꯐꯪꯍꯧꯅꯕ ꯇꯧꯔꯣꯀꯣ꯫ ꯈꯔ ꯁꯥꯡꯖꯔꯁꯨ ꯑꯦꯛꯁꯄ꯭ꯂꯦꯅꯦꯁꯟ ꯅꯣꯏ ꯀꯔꯤ ꯗꯥꯎꯠ ꯂꯩꯕ ꯂꯩ, ꯀꯔꯤ ꯍꯪꯅꯤꯡꯕ ꯂꯩꯍꯧꯋꯤ, ꯑꯦꯛꯖꯥꯝꯁꯦ ꯀꯃꯥꯏꯅ ꯄ꯭ꯔꯤꯄꯦꯌꯔ ꯇꯧꯒꯗꯒꯦꯁꯨ ꯍꯥꯏꯅꯤꯡꯕ ꯂꯩꯀꯣ, ꯍꯥꯏꯅꯤꯡꯉꯝꯒꯅꯤꯀꯣ꯫ ꯑꯗꯨꯅ ꯚꯤꯗꯤꯑꯣ ꯑꯃ ꯇꯣꯉꯥꯟꯅ "How to prepare for this examination" ꯍꯥꯏꯔꯒ ꯏꯁꯄꯤꯁꯦꯜ ꯚꯤꯗꯤꯑꯣ ꯑꯃ ꯍꯌꯦꯡ ꯑꯃꯨꯛ ꯁꯦꯝꯕꯤꯔꯒꯦ꯫ ꯒ꯭ꯌꯥꯟ ꯇꯥꯏꯀꯣ? ꯑꯗꯣ ꯅꯣꯏꯒꯤꯗꯤ ꯑꯗꯨ ꯍꯪꯗ꯭ꯔꯁꯨ ꯌꯥꯔꯦ, ꯗꯔꯀꯥꯔ ꯑꯣꯏꯗ꯭ꯔꯦ꯫ ꯃꯔꯝꯗꯤ ꯅꯣꯏꯗꯤ ꯑꯩ ꯌꯥꯎꯔꯕ ꯀꯃꯥꯏꯅ ꯄ꯭ꯔꯤꯄꯦꯌꯔ ꯇꯧꯗꯣꯏꯅꯣ? ꯑꯩ ꯅꯣꯏ ꯇꯥꯛꯑꯁꯤ ꯂꯩꯁꯤꯗꯤ꯫ ꯗꯥꯏꯔꯦꯛ ꯀꯣꯏꯁꯟꯒꯨꯝꯕ ꯉꯥꯛꯇ ꯇꯥꯛꯁꯤꯜꯂ ꯏꯔꯥꯏ ꯂꯥꯏꯅ ꯈꯟꯗꯣꯔꯁꯤꯕꯨ, ꯅꯠꯇ꯭ꯔꯥ? ꯀꯣ? ꯑꯗꯣ ꯑꯩꯅ ꯍꯥꯏꯕꯗꯣ ꯅꯣꯏꯒꯤꯗꯤ ꯒ꯭ꯔꯨꯞ ꯑꯅꯤ ꯊꯣꯛꯀꯅꯤ꯫ ꯅꯣꯏ ꯃꯔꯛꯁꯤꯗ ꯑꯣꯏꯒꯗꯧꯕ ꯌꯥꯅ ꯂꯩꯕ ꯁꯥꯇ꯭ꯔ ꯀꯥꯡꯕꯨ ꯑꯃ, ꯁꯨꯡꯑꯣꯏ ꯑꯣꯏꯒꯗꯕ ꯋꯥꯠꯂꯤꯕ ꯀꯥꯡꯕꯨ ꯑꯃꯅ ꯑꯣꯏꯔꯣꯏꯗꯕ ꯒ꯭ꯔꯨꯞ, ꯑꯣꯏꯒꯗꯕ ꯒ꯭ꯔꯨꯞ ꯍꯥꯏꯅ ꯑꯅꯤ ꯊꯣꯛꯀꯅꯤꯀꯣ꯫ ꯑꯣꯏꯔꯣꯏꯗꯕ ꯒ꯭ꯔꯨꯞꯇ ꯌꯥꯎꯕ ꯃꯤꯁꯤꯡꯗꯣ ꯅꯁꯥꯅ ꯆꯦꯛꯁꯤꯟ ꯇꯥꯔꯦ꯫ ꯑꯩ ꯊꯥ ꯑꯃꯒꯤ ꯃꯅꯨꯡꯗ ꯑꯣꯏꯔꯣꯏꯗꯕ ꯒ꯭ꯔꯨꯞꯇꯒꯤ ꯑꯣꯏꯒꯗꯕ ꯒ꯭ꯔꯨꯞꯇ ꯆꯦꯟꯖ ꯇꯧꯍꯧꯗ ꯌꯥꯗꯦ, ꯅꯠꯇ꯭ꯔꯒꯗꯤ ꯑꯩ ꯈꯜꯂꯣꯏꯗꯣꯏꯅꯤ꯫ ꯅꯁꯥꯗꯨ ꯑꯩꯗꯤ ꯍꯥꯏꯔꯛꯀꯗꯣꯏꯅꯤ꯫ ꯔꯤꯁꯤꯀꯥꯟꯠ ꯍꯥꯏꯕ ꯑꯉꯥꯡꯁꯦ, ꯃꯥꯅ ꯍꯧꯖꯤꯛ ꯑꯩꯉꯣꯟꯗ, ꯑꯩꯅ ꯂꯥꯏꯔꯤꯛ ꯇꯥꯛꯄꯗ ꯃꯥꯅ ꯎꯠꯂꯤꯕ ꯄꯔꯐꯣꯔꯃꯦꯟꯁ ꯃꯇꯨꯡ ꯏꯟꯅ ꯑꯩ ꯒ꯭ꯔꯨꯞꯁꯦ ꯍꯥꯞꯄꯛꯀꯅꯦꯕ꯫ ꯃꯁꯛ ꯐꯖꯕꯗ ꯅꯠꯇ꯭ꯔꯒ ꯑꯗꯒꯤ ꯅꯨꯡꯁꯤꯕ ꯁꯥꯇ꯭ꯔ ꯌꯦꯡꯉꯒ ꯍꯥꯏꯔꯛꯄꯗꯧ ꯅꯠꯇꯦꯀꯣ꯫ ꯅꯣꯏꯒꯤ ꯀꯦꯄꯥꯁꯤꯇꯤ ꯅꯠꯇ꯭ꯔꯒ ꯅꯣꯏꯅ ꯑꯦꯛꯖꯥꯝ ꯊꯥꯔꯨꯕꯗ ꯁꯤ ꯂꯦꯚꯦꯜ ꯂꯩꯒꯅꯤ ꯍꯥꯏꯁꯦ ꯑꯩꯅ ꯎꯅꯤ꯫ ꯃꯔꯝꯗꯤ ꯑꯩ ꯍꯟꯖꯤꯟ ꯍꯟꯖꯤꯟ ꯄꯨꯊꯣꯛꯑꯕꯅꯦ ꯚꯦꯀꯦꯟꯁꯤꯁꯦ, ꯀꯩꯅꯣꯒꯤ ꯃꯥꯏ ꯄꯥꯛꯄꯁꯦ꯫ ꯑꯗꯨꯅ ꯑꯩꯅ ꯁꯥꯇ꯭ꯔꯁꯤꯡꯁꯦ ꯑꯩꯅ ꯇꯞ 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 ꯃꯦꯠꯂꯒ ꯑꯗꯨꯝ ꯒ꯭ꯔꯨꯞꯁꯤ ꯑꯅꯤꯁꯤ ꯃꯅꯨꯡꯗ ꯈꯥꯏꯗꯣꯔꯛꯑꯅꯦꯕ꯫ ꯑꯗꯨꯗꯒꯤ ꯋꯤꯀꯦꯁ ꯂꯩꯔꯤꯕ, ꯉꯁꯥꯏꯒꯤ ꯑꯣꯏꯔꯣꯏꯗꯕ ꯒ꯭ꯔꯨꯞꯇ ꯌꯥꯎꯔꯤꯕ ꯃꯤꯁꯤꯡꯁꯦ ꯅꯁꯥꯅꯅꯦ ꯀꯟꯅ ꯑꯩꯅ ꯍꯥꯏꯕꯁꯤꯡꯗꯣ ꯐꯣꯂꯣ ꯇꯧꯔꯒ ꯀꯟꯅ ꯍꯣꯠꯅꯈꯠꯂꯛꯑꯗꯤ ꯊꯥ ꯑꯃꯒꯤ ꯃꯇꯨꯡꯗ ꯑꯣꯏꯒꯗꯕ ꯒ꯭ꯔꯨꯞꯇ ꯆꯣꯡꯕ ꯌꯥꯅꯤꯀꯣ꯫ ꯑꯗꯨ ꯇꯥꯔꯗꯤ ꯅꯪ ꯁꯦꯐ ꯑꯣꯏꯔꯦ꯫ ꯑꯗꯨꯅ ꯑꯗꯨꯃꯥꯏꯅ ꯒ꯭ꯔꯨꯞ ꯑꯅꯤ ꯁꯦꯝꯗꯣꯏꯁꯦ ꯅꯣꯏꯒꯤ ꯄ꯭ꯔꯤꯄꯦꯔꯦꯁꯟꯗ ꯀꯌꯥꯝ ꯍꯦꯟꯅ ꯍꯣꯠꯅꯒꯗꯒꯦ ꯍꯥꯏꯕꯒꯤ ꯆꯥꯡꯗꯣ ꯈꯪꯗꯣꯛ ꯌꯥꯅꯅꯕ, ꯅꯣꯏ ꯅꯁꯥꯗꯁꯨ ꯃꯣꯇꯤꯚꯦꯁꯟ ꯑꯣꯏꯅꯅꯕ ꯁꯦꯝꯗꯣꯏ ꯋꯥꯆꯞꯅꯤꯀꯣ ꯃꯌꯥꯝ꯫ ꯑꯩ ꯁ꯭ꯋꯥꯏꯗ ꯂꯣꯏꯁꯤꯟꯒꯦꯀꯣ, ꯈꯔꯁꯨ ꯁꯥꯡꯃꯟꯈ꯭ꯔꯦ꯫ ꯑꯗꯣ ꯁꯤꯗꯩꯁꯤꯗ ꯑꯦꯅꯤ ꯗꯥꯎꯠ ꯂꯩꯔꯒꯗꯤ ꯀꯃꯦꯟ ꯁꯦꯛꯁꯟꯗꯁꯨ ꯑꯗꯨꯝ ꯊꯣꯔꯛꯑꯣꯀꯣ꯫ ꯑꯗꯨꯒ ꯑꯅꯧꯕ ꯑꯩꯒꯤ ꯀ꯭ꯂꯥꯁꯁꯤꯡꯗꯨ ꯌꯥꯎꯅꯤꯡꯉꯒꯁꯨ ꯑꯗꯨꯝ ꯍꯥꯏꯔꯛꯑꯣ꯫ ꯇꯁꯦꯡꯅ ꯄꯩꯁꯥ ꯈꯔ ꯇꯤꯡꯊꯣꯛꯑꯒꯅꯦ, ꯇꯣꯂꯣꯞ ꯆꯥꯕ ꯊꯕꯛ ꯑꯃ ꯇꯧꯕꯁꯦ ꯈꯔ ꯇꯤꯡꯕꯗꯤ ꯑꯗꯨꯝ ꯍꯧꯅ ꯁꯥꯅꯤ꯫ ꯍꯥꯏꯗꯤ ꯏꯁꯥꯅ ꯌꯥꯝ ꯍꯩꯔꯒꯗꯤ ꯐꯔꯦꯀꯣ꯫ ꯗꯨꯀꯥꯟꯗ ꯌꯣꯟꯕ ꯑꯩꯈꯣꯏꯒꯤ ꯅꯣꯡꯃꯩ ꯄꯥꯏꯕ ꯐꯣꯇꯣ ꯌꯥꯎꯕ ꯂꯥꯏꯔꯤꯛ ꯑꯃ ꯂꯩꯔꯒ ꯍꯦꯛꯇ ꯄꯪꯊꯥ ꯊꯥꯕꯗꯨ ꯌꯥꯔꯔꯣꯏ ꯍꯧꯖꯤꯛꯀꯥꯟꯗꯤ꯫ ꯀꯝꯄꯤꯇꯤꯁꯟ ꯌꯥꯝ ꯇꯐ ꯑꯣꯏꯔꯦꯕ ꯀꯣ꯫ ꯑꯩꯉꯣꯟꯗ ꯅꯠꯇ꯭ꯔꯒꯁꯨ ꯑꯇꯣꯞꯄ ꯀꯣꯆꯤꯡ ꯁꯦꯟꯇꯔꯗ ꯑꯗꯨꯝ ꯇꯧꯅꯔꯕ ꯉꯥꯛꯇꯅꯤꯅꯅꯦ, ꯌꯥꯔꯔꯣꯏꯕ ꯁꯤꯗꯤ꯫ ꯑꯗꯨꯅ ꯑꯣꯀꯦ ꯃꯌꯥꯝ, ꯁꯤꯗ ꯉꯁꯤ ꯀ꯭ꯂꯥꯁꯁꯤ, ꯁꯤꯒꯤ ꯀꯩꯅꯣꯁꯦ, ꯚꯤꯗꯤꯑꯣ ꯃꯇꯦꯛꯁꯤ ꯂꯣꯏꯁꯤꯜꯂꯒꯦꯀꯣ꯫